ꯑꯍꯥꯟꯕꯗ ꯌꯥꯝꯅ ꯅꯨꯡꯉꯥꯏꯇꯕ, ꯊꯃꯣꯏ ꯁꯣꯛꯅꯤꯡꯉꯥꯏ ꯑꯣꯏꯔꯤꯕ ꯄꯥꯎ ꯑꯃꯅ, ꯉꯁꯤ ꯀꯨꯀꯤ ꯃꯤꯂꯤꯇꯦꯟꯠꯁꯤꯡꯅ ꯃꯣꯔꯦꯗ ꯑꯀꯟꯕ ꯑꯦꯝꯕꯨꯁ ꯆꯠꯊꯔꯛꯄꯗ CDO personal ꯑꯃ ꯂꯩꯈꯤꯗ꯭ꯔꯦ ꯍꯥꯏꯔꯤ꯫ ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯅ ꯊꯝꯖꯒꯦ꯫ ꯑꯍꯥꯟꯕꯗ ꯅꯍꯥꯔꯣꯜꯒꯤ ꯊꯧꯗꯥꯡ ꯄꯥꯎꯆꯦꯗꯒꯤ ꯂꯧꯈꯠꯆꯔꯒ, ꯃꯩꯇꯩ ꯁꯧꯒꯠꯂꯤ ꯍꯥꯏꯗꯨꯅ ꯀꯨꯀꯤꯁꯤꯡꯅ ꯇꯥꯡꯈꯨꯜꯗ ꯆꯦꯛꯁꯤꯟꯋꯥ ꯄꯤꯔꯛꯈ꯭ꯔꯦ꯫ ꯀꯨꯀꯤ-ꯖꯧ ꯚꯣꯂꯟꯇꯤꯌꯔꯁꯤꯡꯒꯤ ꯃꯥꯏꯀꯩꯗꯒꯤ ꯀꯨꯀꯤ-ꯖꯧ ꯑꯃꯗꯤ ꯃꯤꯇꯩꯁꯤꯡꯒ ꯆꯠꯊꯔꯤꯕ ꯂꯥꯟ ꯑꯁꯤꯗ ꯇꯥꯡꯈꯨꯜꯁꯤꯡ ꯃꯤꯇꯩꯗ ꯇꯣꯡꯁꯤꯟꯗꯅꯕ ꯆꯦꯛꯁꯤꯟꯋꯥ ꯄꯤꯈ꯭ꯔꯦ꯫ ꯆꯤꯟ ꯀꯨꯀꯤ-ꯖꯧ ꯚꯣꯂꯟꯇꯤꯌꯔꯁꯤꯡꯒꯤ ꯃꯥꯏꯀꯩꯗꯒꯤ ꯇꯥꯡꯈꯨꯜꯁꯤꯡꯗ ꯊꯥꯕ ꯑꯣꯄꯟ ꯂꯦꯇꯔ ꯑꯃꯗ ꯍꯧꯖꯤꯛ ꯆꯠꯊꯔꯤꯕ ꯂꯥꯟ ꯑꯁꯤ ꯀꯨꯀꯤ-ꯖꯧ ꯑꯃꯁꯨꯡ ꯃꯤꯇꯩꯁꯤꯡꯒꯤ ꯃꯔꯛꯇꯅꯤ꯫ ꯂꯥꯟ ꯑꯁꯤꯒꯤ ꯍꯧꯔꯛꯄꯒꯤ ꯃꯔꯝ ꯑꯁꯤ ꯃꯁꯤꯡ ꯌꯥꯝꯕ ꯃꯤꯇꯩꯁꯤꯡꯒꯤ ꯄꯣꯂꯤꯁꯤꯅ ꯃꯁꯤꯡ ꯌꯥꯝꯖꯗꯕ ꯇ꯭ꯔꯥꯏꯕꯦꯜꯁꯤꯡ ꯅꯝꯊꯅꯕ ꯍꯣꯠꯅꯔꯛꯄꯗꯒꯤꯅꯤ ꯍꯥꯏꯅ ꯐꯣꯡꯗꯣꯛꯂꯤ꯫ ꯑꯁꯤꯒꯨꯝꯕ ꯂꯥꯟ ꯑꯁꯤꯗ ꯑꯁꯪ ꯀꯁꯔ ꯍꯥꯏꯕ ꯇꯥꯡꯈꯨꯜ ꯃꯆꯥ ꯑꯃꯅ ꯐꯣꯡꯅ ꯃꯤꯇꯩꯁꯤꯡꯅ ꯁꯤꯟꯕ ꯃꯤꯐꯝ ꯈꯨꯗꯤꯡꯗ ꯀꯨꯀꯤ-ꯖꯧ ꯐꯨꯔꯨꯞꯀꯤ ꯃꯥꯌꯣꯛꯇ ꯋꯥ ꯉꯥꯡꯗꯨꯅ ꯃꯤꯇꯩꯕꯨ ꯁꯧꯒꯠꯇꯨꯅ ꯂꯩꯔꯦ꯫ ꯃꯍꯥꯛꯀꯤ ꯀꯥꯡꯂꯨꯞ ꯅꯥꯏꯕ ꯋꯥꯉꯥꯡ ꯑꯁꯤꯅ ꯑꯃꯗꯤ ꯃꯤꯇꯩꯁꯤꯡ ꯁꯧꯒꯠꯄ ꯑꯁꯤꯅ ꯀꯔꯤꯒꯨꯝꯕ ꯀꯥꯟꯅꯕ ꯑꯃꯠꯇ ꯊꯣꯛꯂꯤꯕ ꯂꯥꯟ ꯑꯁꯤꯗ ꯄꯨꯔꯛꯄ ꯉꯝꯂꯣꯏ꯫ ꯃꯔꯝ ꯑꯁꯤꯅ ꯇꯥꯡꯈꯨꯜ ꯏꯆꯤꯜ ꯏꯅꯥꯎꯁꯤꯡꯅ ꯍꯤꯔꯝ ꯑꯁꯤꯗ ꯃꯤꯠꯌꯦꯡ ꯆꯪꯗꯨꯅ ꯑꯁꯪ ꯀꯁꯔꯅ ꯉꯥꯡꯂꯤꯕ ꯋꯥꯉꯥꯡ ꯑꯁꯤ ꯂꯦꯞꯍꯟꯗꯨꯅ ꯀꯨꯀꯤ ꯑꯃꯁꯨꯡ ꯅꯥꯒꯥꯁꯤꯡꯒꯤ ꯃꯔꯛꯇ ꯅꯨꯡꯁꯤꯅꯗꯅꯕ ꯁꯤꯜꯂꯤꯕ ꯊꯧꯑꯣꯡ ꯑꯁꯤ ꯊꯤꯡꯕꯤꯌꯨ꯫ ꯃꯁꯤꯗ ꯌꯥꯗꯗꯨꯅ ꯃꯈꯥ ꯇꯥꯅ ꯆꯠꯊꯕꯗꯒꯤ ꯄꯥꯝꯗꯕ ꯊꯧꯗꯣꯛꯁꯤꯡ ꯊꯣꯛꯂꯛꯄ ꯇꯥꯔꯒꯗꯤ ꯃꯗꯨ ꯑꯁꯪ ꯀꯁꯔ ꯑꯃꯁꯨꯡ ꯃꯍꯥꯛꯄꯨ ꯁꯧꯒꯠꯄꯁꯤꯡꯅ ꯃꯤꯇꯩꯁꯤꯡꯅ ꯊꯥꯛꯄ ꯈꯥꯏꯕꯨꯡ ꯇꯥꯍꯟꯅꯅꯕ ꯂꯥꯡꯗ ꯊꯨꯕꯅꯤ ꯍꯥꯏꯅ ꯂꯧꯒꯅꯤ꯫ ꯃꯗꯨꯗ ꯀꯨꯀꯤ-ꯖꯧ ꯀꯥꯡꯕꯨꯅ ꯗꯥꯏꯇ ꯂꯧꯔꯣꯏ ꯍꯥꯏꯔꯤ ꯍꯥꯏꯅꯁꯨ ꯄꯥꯎꯁꯤꯗ ꯃꯈꯥ ꯇꯥꯔꯤ꯫ ꯑꯇꯣꯞꯄ ꯄꯥꯎ ꯑꯃꯅ, SDPO ꯑꯅꯟ ꯃꯤꯍꯥꯠꯇ ꯆꯦꯟꯅꯕ ꯑꯃꯗꯤ BJPꯒꯤ ꯂꯨꯆꯤꯡꯕ ꯑꯣꯏꯔꯝꯂꯦ꯫ SDPO ꯑꯅꯟ ꯍꯥꯠꯄꯗ ꯆꯦꯟꯅꯕꯅꯤ ꯍꯥꯏꯅ ꯃꯣꯔꯦꯗꯒꯤ ꯃꯅꯤꯄꯨꯔ ꯄꯨꯂꯤꯁꯅ ꯐꯥꯒꯠꯈꯤꯕ ꯃꯤꯑꯣꯏ ꯑꯅꯤꯒꯤ ꯃꯅꯨꯡꯗ ꯌꯥꯎꯕ ꯍꯦꯝꯈꯣꯂꯥꯜ ꯃꯥꯇꯦ ꯑꯁꯤ BJP Tengnoupal ꯃꯟꯗꯜꯒꯤ ꯇ꯭ꯔꯦꯖꯔꯔ ꯑꯣꯏꯔꯝꯂꯦ꯫ ꯍꯤꯔꯝ ꯑꯁꯤꯒꯤ ꯃꯇꯥꯡꯗ BJP Manipur ꯄ꯭ꯔꯗꯦꯁꯀꯤ ꯃꯥꯏꯀꯩꯗꯒꯤ ꯗꯤꯁꯤꯄ꯭ꯂꯤꯅꯔꯤ ꯑꯦꯛꯁꯟ ꯂꯧꯈꯠꯇꯨꯅ K ꯃꯣꯜꯁꯪ ꯚꯤꯂꯦꯖꯀꯤ ꯆꯤꯐꯁꯨ ꯑꯣꯏꯔꯤꯕ ꯂꯣꯏꯅꯅ ꯃꯥꯇꯦ ꯇ꯭ꯔꯥꯏꯕ ꯌꯨꯅꯤꯌꯟꯒꯤ ꯐꯥꯏꯅꯥꯟꯁ ꯁꯦꯀ꯭ꯔꯦꯇꯔꯤ ꯍꯦꯝꯈꯣꯂꯥꯜ ꯃꯥꯇꯦꯕꯨ BJP primary ꯃꯦꯝꯕꯔꯁꯤꯞꯇꯒꯤ ꯇꯥꯟꯊꯣꯛꯂꯦ ꯍꯥꯏꯔꯤ꯫ ꯍꯧꯈꯤꯕ ꯅꯤꯡꯊꯧꯀꯥꯕ ꯅꯨꯃꯤꯠꯇ ꯃꯅꯤꯄꯨꯔ ꯄꯨꯂꯤꯁꯀꯤ ꯑꯣꯐꯤꯁꯥꯔ ꯁꯤꯡꯊꯥꯝ ꯑꯅꯟ ꯍꯥꯠꯄꯗ ꯃꯔꯨ ꯑꯣꯏꯅ ꯆꯦꯟꯅꯕꯅꯤ ꯍꯥꯏꯕ ꯍꯦꯝꯈꯣꯂꯥꯜ ꯃꯥꯇꯦ, ꯆꯍꯤ 36, ꯑꯃꯗꯤ ꯐꯤꯂꯤꯞ ꯈꯥꯏꯈꯣꯂꯥꯜ ꯈꯣꯡꯁꯥꯏ ꯑꯅꯤ ꯑꯁꯤ ꯃꯣꯔꯦ ꯋꯥꯔꯗ ꯅꯝꯕꯔ 8ꯇꯒꯤ ꯁ꯭ꯇꯦꯠ ꯐꯣꯔꯁꯀꯤ ꯖꯣꯏꯟꯠ ꯇꯤꯝ ꯑꯃꯅ ꯐꯥꯒꯠꯈꯤꯕꯅꯤ꯫ ꯍꯤꯔꯝ ꯑꯁꯤꯒ ꯃꯔꯤ ꯂꯩꯅꯅ BJP Manipur ꯄ꯭ꯔꯗꯦꯁꯀꯤ ꯑꯦꯛꯖꯤꯀ꯭ꯌꯨꯇꯤꯚ ꯀꯃꯤꯇꯤꯒꯤ ꯏꯃꯥꯔꯖꯦꯟꯁꯤ ꯃꯤꯐꯝ ꯑꯃ ꯄꯥꯡꯊꯣꯛꯂꯕ ꯃꯇꯨꯡ ꯃꯥꯇꯦꯕꯨ ꯄꯥꯔꯇꯤꯒꯤ ꯄ꯭ꯔꯥꯏꯃꯔꯤ ꯃꯦꯝꯕꯔꯁꯤꯞꯇꯒꯤ ꯇꯥꯟꯊꯣꯛꯂꯦ ꯍꯥꯏꯅ BJP state ꯌꯨꯅꯤꯠꯀꯤ vice president and ꯅꯤꯝꯕꯥꯁꯅ ꯐꯣꯡꯗꯣꯛꯈ꯭ꯔꯦ꯫ ꯃꯁꯤꯒ ꯂꯣꯏꯅꯅ ꯄꯥꯔꯇꯤ ꯑꯁꯤꯒꯤ ꯃꯦꯝꯕꯔꯁꯤꯡ ꯀ꯭ꯔꯤꯃꯤꯅꯦꯜ ꯑꯦꯛꯇꯤꯚꯤꯇꯤꯁꯤꯡꯗ ꯆꯦꯟꯅꯔꯝꯕ ꯊꯦꯡꯅꯔꯒꯗꯤ ꯃꯈꯣꯏꯒꯤ ꯃꯊꯛꯇ ꯄꯥꯔꯇꯤ ꯑꯁꯤꯗ ꯗꯤꯁꯤꯄ꯭ꯂꯤꯅꯔꯤ ꯑꯦꯛꯁꯟ ꯂꯧꯈꯠꯀꯅꯤ ꯍꯥꯏꯔꯤ꯫ ꯑꯇꯣꯞꯄ ꯄꯥꯎ ꯑꯃꯅ, ꯕꯥꯕꯨꯄꯥꯔꯥꯗꯗꯤ ꯅꯣꯡꯃꯩ ꯃꯈꯣꯜ ꯇꯥꯔꯝꯂꯣꯏ, ꯆꯤꯡꯈꯣꯡ ꯆꯤꯡꯌꯥꯗꯗꯤ ꯅꯤꯜꯂꯦ꯫ People's Action for National Democratic Movements, ꯄꯥꯟꯗꯝꯒꯤ ꯆꯦꯔꯣꯜ ꯑꯃꯗ ꯕꯥꯕꯨꯄꯥꯔꯥꯗꯗꯤ ꯅꯣꯡꯃꯩ ꯃꯈꯣꯜ ꯇꯥꯔꯝꯂꯣꯏ, ꯇꯝꯄꯥꯛ ꯂꯝꯗꯝꯒꯤ ꯆꯤꯡꯈꯣꯡ ꯆꯤꯡꯌꯥꯒ ꯇꯥꯏꯅꯕ ꯈꯨꯡꯒꯪꯁꯤꯡꯗꯗꯤ ꯕꯣꯝ ꯑꯃꯗꯤ ꯅꯣꯡꯃꯩꯒꯤ ꯃꯈꯣꯜꯅ ꯅꯤꯜꯂꯦ ꯍꯥꯏꯔꯤ꯫ ꯃꯃꯥꯡ ꯆꯍꯤꯒꯤ ꯃꯦ 3ꯗꯒꯤ ꯃꯅꯤꯄꯨꯔꯗ ꯃꯩ ꯆꯥꯛꯂꯛꯈꯤꯕ ꯑꯁꯤꯗ ꯃꯤꯆꯝ ꯃꯤꯌꯥꯝ ꯈꯝ ꯊꯦꯡꯅ ꯑꯋꯥꯕ ꯃꯥꯌꯣꯛꯅꯔꯤ꯫ ꯁꯔꯀꯥꯔꯅ ꯃꯁꯤꯅ ꯁꯥꯟꯇꯤ ꯍꯟꯖꯤꯜꯂꯦ ꯂꯥꯎꯔꯤ, ꯑꯗꯨꯕꯨ ꯐꯤꯜꯗꯗꯤ ꯅꯣꯡꯃ ꯀꯥꯡꯗꯅ ꯀꯨꯀꯤꯁꯤꯡꯅ ꯃꯤꯇꯩ ꯇꯝꯅ ꯅꯣꯡꯃꯩ ꯀꯥꯞꯁꯤꯜꯂꯛꯂꯤ, ꯕꯣꯝ ꯀꯥꯞꯊꯔꯛꯂꯤ, ꯀꯨꯀꯤꯒꯤ ꯂꯝꯕꯤ ꯀꯌꯥ ꯁꯦꯝꯖꯤꯜꯂꯛꯇꯨꯅ ꯂꯝ ꯇꯛꯁꯤꯜꯂꯛꯂꯤ꯫ ꯊꯧꯑꯣꯡꯁꯤꯡ ꯑꯁꯤ ꯇꯨꯃꯤꯟꯅ ꯌꯦꯡꯗꯨꯅ ꯂꯩꯕ ꯁꯔꯀꯥꯔ ꯑꯁꯤ ꯀꯔꯝꯕ ꯃꯈꯜꯒꯤ ꯂꯩꯉꯥꯛꯅꯣ? ꯅꯤꯡꯊꯧꯔꯣꯜ ꯍꯥꯛꯇꯛꯇꯒꯤ ꯉꯁꯤ ꯐꯥꯎꯕ ꯂꯩꯔꯛꯂꯤꯕ ꯂꯩꯉꯥꯛꯁꯤꯡꯗ ꯍꯧꯖꯤꯛ ꯄꯥꯜꯂꯤꯕ ꯁꯔꯀꯥꯔ ꯑꯁꯤꯗꯤ ꯃꯤꯆꯝ ꯃꯤꯌꯥꯝꯒꯤ ꯍꯤꯡꯕꯒꯤ ꯍꯛ ꯂꯩꯇ꯭ꯔꯕ, ꯏꯁꯥꯒꯤ ꯂꯟ ꯊꯨꯝ ꯉꯥꯛꯄ ꯉꯝꯗꯕ ꯐꯤꯕꯝ ꯑꯃꯗ ꯊꯝꯕꯤꯔꯤꯕ ꯑꯁꯤ ꯀꯔꯝꯕ ꯃꯈꯜꯒꯤ ꯁꯦꯟꯇ꯭ꯔꯦꯜ ꯒꯣꯚꯔꯟꯃꯦꯟꯠꯀꯤ ꯊꯧꯁꯤꯜꯅꯣ ꯍꯥꯏꯔꯤ꯫ ꯄꯥꯟꯗꯝꯅ ꯁꯤꯟꯗꯨꯅ ꯖꯅꯋꯥꯔꯤꯒꯤ 13ꯗ ꯇꯤꯗꯤꯝ ꯂꯝꯕꯤꯒꯤ ꯏꯔꯦꯡꯕꯝ ꯀꯥꯡꯖꯩꯕꯨꯡꯗ ꯄꯥꯡꯊꯣꯛꯈꯤꯕ 14ꯔꯛ ꯁꯨꯕ ꯐꯥꯎꯟꯗꯦꯁꯟ ꯗꯦꯒꯤ ꯊꯧꯔꯝꯗ ꯋꯥꯐꯝ ꯑꯁꯤ ꯐꯣꯡꯗꯣꯛꯂꯗꯨꯅ ꯂꯨꯞ ꯑꯁꯤꯒꯤ ꯄ꯭ꯔꯁꯤꯗꯦꯟꯠ ꯌꯨꯝꯅꯥꯝꯆꯥ ꯗꯤꯂꯤꯞꯅ ꯍꯧꯖꯤꯛ ꯊꯣꯛꯂꯤꯕ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯂꯨꯞꯀꯤ ꯃꯄꯣꯛ ꯀꯨꯝꯑꯣꯟ ꯊꯧꯔꯝ ꯑꯁꯤ ꯄꯤꯛꯅ ꯄꯥꯡꯊꯣꯛꯄꯅꯤ꯫ ꯃꯁꯤꯒ ꯂꯣꯏꯅꯅ ꯔꯤꯂꯤꯐ ꯀꯦꯝꯞꯇ ꯂꯩꯔꯤꯕ ꯃꯤꯑꯣꯏꯁꯤꯡꯗ ꯇꯦꯡꯕꯥꯡ ꯄꯤꯕꯒꯤ ꯊꯧꯔꯝ ꯑꯃꯁꯨ ꯃꯄꯣꯛ ꯀꯨꯝꯑꯣꯟꯒꯤ ꯊꯧꯔꯝ ꯑꯁꯤꯒ ꯃꯔꯤ ꯂꯩꯅꯅ ꯄꯥꯡꯊꯣꯛꯈꯤ꯫ ꯊꯧꯔꯝ ꯑꯁꯤꯒ ꯃꯔꯤ ꯂꯩꯅꯅ ꯌꯨꯝꯅꯥꯝꯆꯥ ꯗꯤꯂꯤꯞ ꯀꯨꯃꯥꯔꯅ ꯃꯅꯤꯄꯨꯔꯗ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 355 ꯆꯠꯅꯩ ꯆꯠꯅꯗꯦ ꯍꯥꯏꯕ ꯋꯥꯀꯠ ꯇꯧꯔꯛꯄ ꯊꯕꯛꯅ ꯃꯌꯦꯛ ꯁꯦꯡꯅ ꯇꯥꯛꯂꯦ꯫ ꯆꯤꯐ ꯃꯤꯅꯤꯁꯇꯔ ꯑꯃ ꯂꯩꯅ ꯂꯩꯅ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡꯍ ꯍꯥꯞꯂꯛꯄ, ꯊ꯭ꯔꯤ ꯀꯣꯔꯒꯤ ꯆꯤꯌꯔꯃꯦꯟ ꯆꯤꯐ ꯃꯤꯅꯤꯁꯇꯔꯗꯒꯤ ꯂꯧꯊꯣꯛꯂꯒ ꯁꯦꯀ꯭ꯌꯨꯔꯤꯇꯤ ꯑꯦꯗꯚꯥꯏꯖꯔꯅ ꯄꯥꯏꯁꯤꯟꯕ, ꯃꯈꯨꯠꯇ ꯂꯣ ꯑꯦꯟ ꯑꯣꯔꯗꯔ ꯄꯥꯏꯗ꯭ꯔꯕ ꯆꯤꯐ ꯃꯤꯅꯤꯁꯇꯔ ꯑꯃꯅ ꯑꯩꯈꯣꯏꯒꯤꯗꯃꯛ ꯀꯔꯤ ꯇꯧꯕ ꯉꯝꯒꯗꯧꯔꯤꯕꯅꯣ? ꯁꯔꯀꯥꯔ ꯑꯃ ꯂꯩꯔꯤ ꯍꯥꯏꯗꯨꯅ ꯋꯥꯀꯠꯆꯕ ꯈꯨꯗꯤꯡꯃꯛ ꯇꯥꯕꯤ ꯎꯕꯤꯗ꯭ꯔꯦ꯫ ꯂꯥꯟ ꯑꯁꯤꯗ ꯎꯄꯥꯏ ꯂꯩꯇ꯭ꯔꯕ ꯃꯤꯌꯥꯝꯅ ꯁ꯭ꯇꯦꯠ ꯐꯣꯔꯁ ꯊꯝꯕꯤꯌꯨ ꯍꯥꯏꯅ ꯂꯥꯎꯖꯕꯗ ꯇꯥꯕꯤꯗꯅ ꯂꯩꯔꯤ꯫ ꯅꯥꯀꯜ ꯑꯃꯔꯣꯝꯗ ꯁꯦꯟꯇ꯭ꯔꯦꯜ ꯐꯣꯔꯁ ꯃꯌꯥꯝ ꯑꯃ ꯁ꯭ꯇꯦꯠ ꯑꯁꯤꯗ ꯊꯥꯖꯤꯜꯂꯛꯈꯤꯕꯁꯤꯡ ꯀꯨꯀꯤꯒꯤ ꯃꯤꯆꯪꯗ ꯂꯦꯞꯂꯒ ꯅꯣꯡꯃꯩ ꯕꯣꯝ ꯀꯌꯥ ꯃꯤꯇꯩꯒꯤ ꯃꯊꯛꯇ ꯀꯥꯞꯁꯤꯜꯂꯛꯄꯗ ꯌꯦꯡꯗꯨꯅ ꯂꯩꯔꯤ꯫ ꯊꯣꯛꯂꯤꯕ ꯊꯧꯗꯣꯛ ꯑꯁꯤꯒꯤ ꯑꯁꯦꯡꯕ ꯄꯥꯎꯗꯝ ꯁꯦꯟꯇꯔꯗ ꯊꯥꯕꯒꯤ ꯃꯍꯨꯠꯇ ꯁꯦꯀ꯭ꯌꯨꯔꯤꯇꯤ ꯑꯦꯗꯚꯥꯏꯖꯔꯅ ꯑꯔꯥꯟꯕ ꯔꯤꯄꯣꯔꯠ ꯊꯥꯗꯨꯅ ꯂꯩꯔꯤ ꯍꯥꯏꯕꯁꯤ ꯏꯐꯣꯡ ꯐꯣꯡꯂꯕ ꯋꯥꯐꯝꯅꯤ꯫ ꯃꯣꯔꯦꯗ ꯏꯂꯤꯒꯦꯜ ꯃ꯭ꯌꯥꯟꯃꯥꯔ ꯇꯦꯔꯣꯔꯤꯁꯠꯁꯤꯡꯅ ꯁ꯭ꯅꯥꯏꯄꯔ ꯁꯤꯖꯤꯟꯅꯗꯨꯅ ꯑꯦꯇꯦꯛ ꯇꯧꯔꯛꯏ, ꯑꯗꯨꯒ ꯃ꯭ꯌꯥꯟꯃꯥꯔ ꯉꯝꯈꯩ ꯂꯥꯟꯁꯤꯜꯂꯒ ꯆꯦꯟꯁꯤꯟꯈ꯭ꯔꯦ ꯍꯥꯏꯕ ꯔꯤꯄꯣꯔꯠ ꯇꯧꯔꯕ ꯐꯥꯎꯕꯗ ꯑꯁꯦꯡꯕ ꯋꯥꯐꯝ ꯐꯣꯡꯗꯣꯛꯇꯨꯅ ꯂꯩ꯫ ꯃꯣꯔꯦꯒꯤ SDPO ꯑꯅꯟ ꯃꯤꯍꯥꯠꯇ ꯆꯦꯟꯅꯕ ꯃꯔꯨꯑꯣꯏꯕ ꯃꯤꯁꯛ ꯑꯅꯤ ꯐꯥꯔꯦ ꯍꯥꯏꯗꯨꯅ ꯇꯧꯔꯤꯕꯁꯤ ꯁꯔꯀꯥꯔꯅ ꯂꯦꯝꯅ ꯊꯥꯐꯝ ꯊꯣꯛꯇꯦ꯫ ꯃꯇꯤꯛ ꯆꯥꯕ ꯆꯩꯔꯥꯛ ꯄꯤꯒꯗꯕꯅꯤ꯫ ꯁꯔꯀꯥꯔ ꯑꯁꯤꯅ ꯂꯩꯕꯥꯛꯀꯤ ꯗꯤꯕꯂꯞꯃꯦꯟꯠ ꯄ꯭ꯔꯣꯒ꯭ꯔꯥꯝꯗ ꯊꯥꯗꯒꯗꯕ ꯁꯦꯟꯐꯝ ꯔꯤꯂꯤꯐ ꯀꯦꯝꯞꯇ ꯊꯥꯗꯔꯒ ꯃꯥꯡꯍꯟꯕꯒꯤ ꯊꯕꯛ ꯇꯣꯛꯂꯁꯤ꯫ ꯃꯤꯌꯥꯝꯒꯤ ꯈꯣꯜꯂꯥꯎ ꯇꯥꯕꯤꯗꯨꯅ ꯀꯨꯀꯤ ꯅꯥꯔꯀꯣ ꯇꯦꯔꯣꯔꯤꯁꯠꯁꯤꯡꯒꯤ ꯃꯤꯆꯪꯗ ꯂꯦꯞꯄ ꯁꯦꯟꯇ꯭ꯔꯦꯜ ꯐꯣꯔꯁꯁꯤꯡ ꯈꯨꯗꯛꯇ ꯁ꯭ꯇꯦꯠ ꯑꯁꯤꯗꯒꯤ ꯂꯧꯊꯣꯛꯄꯤꯈ꯭ꯔꯣ꯫ ꯑꯩꯈꯣꯏꯒꯤ ꯄꯥꯡꯒꯜ ꯆꯥꯡꯌꯦꯡꯅꯖꯔꯒꯦ ꯍꯥꯏꯅ ꯂꯥꯎꯔꯛꯂꯤꯕ ꯑꯁꯤ ꯑꯆꯨꯝꯕ ꯈꯣꯜꯂꯥꯎꯅꯤ꯫ ꯑꯩꯈꯣꯏꯒꯤ ꯂꯩꯕꯥꯛ ꯏꯁꯥꯅ ꯉꯥꯛꯆꯕ ꯅꯠꯇꯅ ꯀꯅꯥꯅꯁꯨ ꯉꯥꯛꯄꯤꯔꯣꯏ꯫ ꯃꯤꯆꯝ ꯈꯨꯗꯤꯡꯃꯛ ꯃꯤꯀꯞ ꯊꯣꯛꯂꯁꯤ ꯍꯥꯏꯔꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯃꯈꯥ ꯆꯠꯊꯔꯛꯄ ꯑꯣꯏꯅ ꯁꯅꯥ ꯂꯩꯕꯥꯛ ꯄꯥꯎꯆꯦꯗꯒꯤ ꯑꯇꯣꯞꯄ ꯃꯔꯨꯑꯣꯏꯕ ꯄꯥꯎ ꯈꯔꯅ, ꯐꯥꯈꯤꯕ ꯑꯅꯤ ꯄꯨꯡ 48ꯒꯤ ꯃꯅꯨꯡꯗ ꯊꯥꯗꯣꯛꯇ꯭ꯔꯒꯗꯤ ꯀꯨꯀꯤꯖꯧ ꯑꯦꯔꯤꯌꯥꯗ ꯃꯅꯤꯄꯨꯔ ꯂꯩꯉꯥꯛ ꯊꯝꯂꯔꯣꯏ, ꯀꯣꯇꯨ ITLF꯫ ꯏꯝꯐꯥꯜꯗ ꯄꯨꯔꯕꯗꯤ ꯊꯣꯛꯍꯟꯅꯤꯡꯗꯕ ꯊꯧꯗꯣꯛ ꯊꯣꯛꯂꯛꯀꯅꯤ, ꯀꯨꯀꯤ ꯏꯟꯄꯤ꯫ ꯁ꯭ꯄꯦꯁꯦꯜ ꯀꯃꯥꯟꯗꯣꯒꯤ ꯀꯥꯡꯕꯨꯅ SDPO ꯑꯅꯟ ꯍꯥꯠꯈꯤꯕꯒ ꯃꯔꯤ ꯂꯩꯅꯕ ꯀꯦꯁꯇ ꯃꯣꯔꯦꯗꯒꯤ ꯐꯥꯈꯤꯕ ꯃꯤꯑꯣꯏ ꯑꯅꯤ ꯑꯗꯨ ꯃꯊꯪ ꯄꯨꯡ 48ꯒꯤ ꯃꯅꯨꯡꯗ ꯊꯥꯗꯣꯔꯛꯇ꯭ꯔꯕꯗꯤ ꯀꯨꯀꯤꯖꯧ ꯑꯦꯔꯤꯌꯥꯗ ꯃꯅꯤꯄꯨꯔ ꯂꯩꯉꯥꯛ ꯊꯝꯂꯔꯣꯏ ꯍꯥꯏꯅ ꯀꯣꯇꯨ ꯑꯃꯁꯨꯡ ITLFꯅ ꯃꯅꯤꯄꯨꯔ ꯂꯩꯉꯥꯛꯇ ꯋꯥꯔꯅꯤꯡ ꯇꯧꯔꯛꯈ꯭ꯔꯦ꯫ ꯀꯣꯇꯨꯒꯤ ꯆꯤꯌꯔꯃꯦꯟ ꯊꯥꯡꯂꯦꯟ ꯀꯤꯞꯒꯦꯟ, ꯁꯦꯀ꯭ꯔꯦꯇꯔꯤ ꯂꯟꯃꯤꯟꯂꯨꯟ ꯁꯤꯡꯁꯤꯠ ꯑꯃꯁꯨꯡ ITLFꯀꯤ ꯆꯤꯌꯔꯃꯦꯟ ꯄꯥꯒꯤꯟ ꯍꯥꯎꯀꯤꯞ ꯑꯃꯁꯨꯡ ꯁꯦꯀ꯭ꯔꯦꯇꯔꯤ ꯃꯣꯍꯟ ꯇꯣꯝꯕꯤꯡꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯄꯨꯂꯤꯁ ꯀꯃꯥꯟꯗꯣꯅ ꯃꯣꯔꯦꯗꯒꯤ ꯀꯨꯀꯤ ꯐꯨꯔꯨꯞꯀꯤ ꯃꯤꯑꯣꯏ ꯑꯅꯤ ꯐꯥꯖꯤꯟꯈꯤꯕ ꯑꯁꯤ ꯀꯟꯗꯦꯝ ꯇꯧꯏ꯫ ꯂꯣꯏꯅꯅ ꯃꯈꯣꯏꯕꯨ SDPO ꯑꯅꯟ ꯍꯥꯠꯄꯒ ꯃꯔꯤ ꯂꯩꯅꯍꯟꯕ ꯑꯁꯤꯁꯨ ꯌꯨꯝꯐꯝ ꯌꯥꯎꯗꯕ ꯑꯃꯅꯤ꯫ ꯅꯨꯄꯤꯁꯤꯡꯒꯤ ꯃꯔꯛꯇꯒꯤ ꯐꯥꯈꯤꯕ ꯃꯈꯣꯏ ꯑꯅꯤꯕꯨ ꯈꯨꯠꯂꯥꯏ ꯌꯥꯎꯔꯝꯃꯤ ꯍꯥꯏꯕꯅꯆꯤꯡꯕ ꯋꯥꯐꯝ ꯀꯌꯥ ꯃꯔꯨꯝ ꯐꯣꯡꯗꯣꯔꯛꯄ ꯑꯁꯤ ꯌꯥꯝꯅ ꯂꯥꯏꯕꯛ ꯊꯤꯕꯅꯤ꯫ ꯑꯁꯤꯒꯨꯝꯕ ꯍꯥꯏꯖꯤꯟ ꯇꯧꯁꯤꯟꯅꯕ ꯃꯌꯥꯝ ꯑꯁꯤꯗ ꯀꯨꯀꯤꯒꯤ ꯂꯨꯞ ꯑꯅꯤ ꯑꯁꯤꯅ ꯇꯨꯃꯤꯟꯅ ꯂꯩꯊꯣꯛꯂꯣꯏ꯫ ꯄꯨꯡ 48ꯒꯤ ꯃꯅꯨꯡꯗ ꯃꯈꯣꯏ ꯑꯅꯤꯕꯨ ꯊꯥꯗꯣꯔꯛꯇ꯭ꯔꯕꯗꯤ ꯀꯨꯀꯤꯖꯧ ꯑꯦꯔꯤꯌꯥꯗ ꯁ꯭ꯇꯦꯠ ꯂꯩꯉꯥꯛ ꯑꯁꯤ ꯂꯩꯍꯜꯂꯔꯣꯏ, ꯂꯣꯏꯅꯅ ꯂꯩꯉꯥꯛꯀ ꯃꯔꯤ ꯂꯩꯅꯕ ꯊꯕꯛ ꯊꯧꯔꯝ ꯑꯃꯠꯇ ꯄꯥꯡꯊꯣꯛꯄ ꯌꯥꯔꯔꯣꯏ ꯍꯥꯏꯈꯤ꯫ ꯑꯃꯔꯣꯝꯗ, SDPO ꯑꯅꯟ ꯂꯩꯈꯤꯗꯕꯒꯤ ꯀꯦꯁꯀ ꯃꯔꯤ ꯂꯩꯅꯩ ꯍꯥꯏꯗꯨꯅ ꯄꯨꯂꯤꯁꯅ ꯐꯥꯖꯤꯟꯈ꯭ꯔꯕ ꯐꯤꯂꯤꯞ ꯈꯣꯡꯁꯥꯏ ꯑꯃꯁꯨꯡ ꯍꯦꯝꯈꯨꯂꯥꯜꯕꯨ ꯑꯊꯨꯕꯗ ꯊꯥꯗꯣꯔꯛꯀꯗꯕꯅꯤ꯫ ꯃꯗꯨ ꯅꯠꯇꯗꯨꯅ ꯃꯈꯣꯏꯕꯨ ꯏꯝꯐꯥꯜꯗ ꯄꯨꯅꯅꯕ ꯊꯧꯔꯥꯡ ꯇꯧꯔꯛꯂꯕꯗꯤ ꯊꯣꯛꯍꯟꯅꯤꯡꯗꯕ ꯊꯧꯗꯣꯛ ꯀꯌꯥꯃꯔꯨꯝ ꯊꯣꯛꯂꯛꯀꯅꯤ ꯍꯥꯏꯅ ꯀꯨꯀꯤ ꯏꯟꯄꯤ ꯇꯦꯡꯅꯧꯄꯥꯜ, KITꯅ ꯐꯣꯡꯗꯣꯔꯛꯂꯤ꯫ KITꯒꯤ ꯃꯤꯗꯤꯌꯥ ꯁꯦꯜꯅ ꯊꯥꯗꯣꯔꯛꯄ ꯆꯦꯔꯣꯜ ꯑꯁꯤꯅ ꯃꯈꯥ ꯇꯥꯅ ꯍꯥꯏ, ꯃꯣꯔꯦꯒꯤ ꯆꯤꯀꯤꯝ ꯚꯤꯂꯦꯖꯇ ꯄꯨꯂꯤꯁ ꯀꯃꯥꯟꯗꯣꯒꯤ ꯑꯅꯧꯕ ꯑꯥꯎꯠꯄꯣꯁꯠ ꯑꯃ ꯍꯥꯡꯅꯕ ꯊꯧꯔꯥꯡ ꯇꯧꯔꯛꯄ ꯑꯁꯤꯒꯤ ꯃꯥꯌꯣꯛꯇ ꯌꯥꯝꯅ ꯗꯦꯃꯣꯀ꯭ꯔꯦꯇꯤꯛ ꯑꯣꯏꯕ ꯈꯣꯡꯖꯪ ꯆꯪꯁꯤꯜꯂꯤꯕꯤ ꯅꯨꯄꯤꯁꯤꯡꯗ ꯃꯅꯤꯄꯨꯔ ꯄꯨꯂꯤꯁꯅ ꯑꯣꯟꯁꯤꯟꯗꯨꯅ ꯅꯣꯡꯃꯩ ꯀꯥꯞꯁꯤꯜꯂꯛꯄ ꯑꯁꯤ ꯑꯀꯟꯕ ꯃꯑꯣꯡꯗ ꯀꯟꯗꯦꯝ ꯇꯧꯏ꯫ ꯀꯃꯥꯟꯗꯣꯒꯤ ꯑꯥꯎꯠꯄꯣꯁꯠ ꯍꯥꯡꯒꯅꯤ ꯍꯥꯏꯅ ꯊꯧꯔꯥꯡ ꯇꯧꯔꯤꯕ ꯃꯐꯝ ꯑꯁꯤꯁꯨ ꯍꯥꯟꯅ BSFꯀꯤ ꯀꯦꯝꯞ ꯂꯩꯔꯤꯕ ꯑꯁꯤꯗꯒꯤ ꯃꯤꯇꯔ 20ꯂꯣꯝꯇꯃꯛ ꯂꯥꯞꯅ ꯂꯩꯕ ꯃꯐꯝꯅꯤ꯫ ꯑꯁꯤꯒꯨꯝꯕ ꯃꯐꯝ ꯑꯁꯤꯗ ꯄꯨꯂꯤꯁꯀꯤ ꯑꯥꯎꯠꯄꯣꯁꯠ ꯍꯥꯡꯖꯤꯟꯕ ꯑꯁꯤꯅ ꯃꯤꯌꯥꯝꯗ ꯆꯥꯎꯅ ꯈꯨꯗꯣꯡꯆꯥꯗꯕ ꯃꯥꯌꯣꯛꯅꯍꯟꯒꯅꯤ꯫ ꯃꯔꯝ ꯑꯁꯤꯅ ꯑꯥꯎꯠꯄꯣꯁꯠ ꯑꯁꯤ ꯍꯥꯡꯕꯤꯗꯅ ꯅꯨꯄꯤꯁꯤꯡꯅ ꯑꯁꯥꯝ ꯔꯥꯏꯐꯜꯁꯇ ꯋꯥꯀꯠꯆꯔꯝꯕꯅꯤ꯫ ꯑꯗꯨꯕꯨ ꯇꯥꯟꯖꯥ ꯑꯗꯨꯗ ꯃꯅꯤꯄꯨꯔ ꯄꯨꯂꯤꯁꯀꯤ ꯄꯥꯔꯁꯣꯅꯦꯜꯁꯤꯡ ꯑꯗꯨ ꯂꯥꯛꯇꯨꯅ ꯅꯣꯡꯃꯩ ꯀꯥꯞꯁꯤꯜꯂꯛꯈꯤꯕꯅꯤ꯫ ꯃꯁꯤꯗ ꯑꯁꯣꯛ ꯑꯄꯟ ꯀꯌꯥ ꯌꯥꯎꯈꯤ, ꯂꯣꯏꯅꯅ ꯏꯔꯥꯡ ꯑꯁꯤ ꯂꯥꯛꯁꯤꯟꯅꯅꯕ ꯃꯤꯑꯣꯏ ꯑꯅꯤꯕꯨꯁꯨ ꯃꯈꯣꯏꯅ ꯐꯥꯗꯨꯅ ꯄꯨꯈꯤ꯫ ꯂꯣꯏꯅꯅ ꯃꯈꯣꯏ ꯑꯅꯤꯕꯨ SDPO ꯑꯅꯟꯒꯤ ꯃꯤꯍꯥꯠꯇ ꯆꯦꯟꯅꯕꯅꯤ ꯍꯥꯏꯅ ꯃꯔꯥꯜ ꯁꯤꯅꯕꯁꯨ ꯍꯣꯠꯅꯔꯛꯂꯤ꯫ ꯀꯨꯀꯤꯁꯤꯡꯅ ꯈꯣꯡꯖꯪ ꯆꯪꯁꯤꯟꯕ ꯑꯗꯨꯗ ꯑꯁꯣꯛ ꯑꯄꯟ ꯌꯥꯎꯗꯅꯕꯒꯤꯗꯃꯛ ꯆꯦꯛꯁꯤꯟꯅ ꯁꯦꯟꯅꯖꯔꯝꯕ ꯃꯤꯌꯥꯝꯒꯤ ꯂꯨꯆꯤꯡꯕ ꯑꯅꯤꯕꯨ ꯍꯦꯛꯇꯃꯛ ꯐꯥꯖꯤꯟꯕ ꯍꯥꯏꯕꯁꯤ ꯀꯟꯁꯇꯤꯇ꯭ꯌꯨꯁꯟꯅ ꯄꯤꯔꯤꯕ ꯐꯟꯗꯥꯃꯦꯟꯇꯦꯜ ꯔꯥꯏꯠ ꯈꯣꯡꯒꯥꯎꯅꯕꯅꯤ꯫ ꯃꯁꯤꯒꯤꯁꯨ ꯃꯊꯛꯇ ꯅꯣꯔꯊ ꯏꯁ꯭ꯠ ꯂꯥꯏꯚ ꯍꯥꯏꯔꯤꯕ ꯆꯦꯅꯦꯜ ꯑꯁꯤꯅ ꯊꯧꯗꯣꯛ ꯑꯁꯤꯕꯨ ꯑꯔꯥꯟꯕ ꯃꯑꯣꯡꯗ ꯄꯥꯎꯊꯣꯛꯇꯨꯅ SDPO ꯑꯅꯟꯒꯤ ꯃꯤꯍꯥꯠꯇ ꯆꯦꯟꯅꯕ ꯑꯅꯤ ꯐꯥꯔꯦ ꯍꯥꯏꯅ ꯁꯟꯗꯣꯔꯛꯂꯤ꯫ ꯃꯁꯤ ꯑꯔꯥꯟꯕ ꯌꯨꯝꯐꯝ ꯌꯥꯎꯗꯕ ꯋꯥꯐꯝꯅꯤ꯫ ꯃꯣꯔꯦꯗ NE ꯂꯥꯏꯚꯀꯤ ꯀꯔꯦꯁꯄꯣꯟꯗꯦꯟꯠ ꯑꯃꯠꯇ ꯂꯩꯇꯦ꯫ ꯏꯝꯐꯥꯜꯗ ꯂꯩꯕ ꯃꯩꯇꯩꯁꯤꯡꯅ ꯄꯤꯕ ꯄꯥꯎ ꯑꯗꯨꯅ ꯐꯤꯂꯤꯞ ꯈꯣꯡꯁꯥꯏꯕꯨ ꯃꯔꯥꯜ ꯁꯤꯅꯕ ꯍꯣꯠꯅꯕꯅꯤ꯫ ꯃꯃꯥꯡꯊꯛꯇꯒꯤ ꯍꯧꯅ ꯐꯤꯂꯤꯞ ꯈꯣꯡꯁꯥꯏꯒꯤ ꯐꯣꯇꯣ ꯚꯥꯏꯔꯦꯜ ꯑꯣꯏꯔꯛꯄꯗꯒꯤ ꯃꯍꯥꯛ ꯑꯁꯤ SDPO ꯑꯅꯟꯒꯤ ꯃꯤꯍꯥꯠꯀ ꯃꯔꯤ ꯂꯩꯅꯗꯦ ꯍꯥꯏꯗꯨꯅꯁꯨ ꯀꯨꯀꯤ ꯏꯟꯄꯤ ꯌꯥꯎꯅ ꯇꯣꯉꯥꯟ ꯇꯣꯉꯥꯟꯕ ꯂꯨꯞꯁꯤꯡꯅ ꯁꯦꯡꯗꯣꯛꯈꯤꯕ ꯂꯩꯈ꯭ꯔꯕꯅꯤ꯫ ꯃꯔꯝ ꯑꯁꯤꯅ ꯍꯤꯔꯝ ꯑꯁꯤꯗ ꯇꯦꯡꯅꯧꯄꯥꯜꯒꯤ DC ꯑꯃꯁꯨꯡ SPꯅ ꯑꯀꯟꯕ ꯃꯤꯠꯌꯦꯡ ꯆꯪꯗꯨꯅ ꯐꯥꯖꯤꯟꯈ꯭ꯔꯤꯕ ꯃꯤꯑꯣꯏ ꯑꯅꯤ ꯑꯁꯤꯕꯨ ꯀꯟꯗꯤꯁꯟ ꯑꯃꯠꯇ ꯌꯥꯎꯗꯅ ꯊꯥꯗꯣꯔꯛꯀꯗꯕꯅꯤ꯫ ꯀꯔꯤꯒꯨꯝꯕ ꯃꯈꯣꯏꯕꯨ ꯊꯥꯗꯣꯛꯄꯒꯤ ꯃꯍꯨꯠꯇ ꯏꯝꯐꯥꯜꯗ ꯄꯨꯅꯅꯕ ꯃꯈꯜ ꯑꯃꯠꯇꯒꯤ ꯊꯧꯔꯥꯡ ꯂꯧꯈꯠꯂꯛꯂꯕꯗꯤ ꯄꯥꯝꯗꯕ ꯊꯧꯗꯣꯛ ꯀꯌꯥ ꯃꯔꯨꯝ ꯊꯣꯛꯂꯛꯀꯅꯤ꯫ ꯃꯗꯨꯒꯤ ꯇꯦꯛꯆꯥꯛ ꯄꯨꯝꯕ ꯗꯤꯁꯇ꯭ꯔꯤꯛ ꯑꯣꯊꯣꯔꯤꯇꯤ ꯑꯃꯗꯤ SPꯅ ꯄꯨꯒꯗꯕꯅꯤ ꯍꯥꯏꯔꯤ꯫ ꯑꯇꯣꯞꯄ ꯄꯥꯎ ꯑꯃꯅ, ꯁꯁꯄꯦꯟ ꯇꯧꯈ꯭ꯔꯕ ZEOꯁꯤꯡ ꯍꯟꯒꯠꯍꯟꯅꯅꯕ ꯀꯨꯀꯤ MLA 10ꯅ ꯍꯣꯝ ꯃꯤꯅꯤꯁꯇꯔꯗ ꯋꯥꯀꯠꯈ꯭ꯔꯦ꯫ ꯀꯥꯡꯄꯣꯛꯄꯤ ꯑꯃꯗꯤ ꯆꯨꯔꯆꯥꯟꯄꯨꯔꯒꯤ ꯃꯍꯩꯂꯣꯏꯁꯪ ꯄꯨꯟꯅ 26 CBSEꯗ ꯂꯥꯟꯅ ꯑꯦꯐꯤꯂꯦꯠ ꯇꯧꯁꯤꯜꯂꯝꯃꯤ ꯍꯥꯏꯕꯒꯤ ꯋꯥꯍꯧꯗ ꯊꯕꯛꯇꯒꯤ ꯁꯁꯄꯦꯟ ꯇꯧꯈ꯭ꯔꯕ ZEO ꯑꯅꯤ ꯑꯃꯁꯨꯡ DI ꯑꯃ ꯄꯨꯟꯅ ꯃꯤꯑꯣꯏ ꯑꯍꯨꯝ ꯑꯗꯨꯕꯨ ꯑꯃꯨꯛ ꯍꯟꯒꯠꯍꯟꯕꯤꯌꯨ ꯍꯥꯏꯅ ꯀꯨꯀꯤ MLA 10ꯅ ꯍꯣꯝ ꯃꯤꯅꯤꯁꯇꯔꯗ ꯋꯥꯀꯠꯈ꯭ꯔꯦ꯫ ꯁꯥꯏꯇꯨ ACꯒꯤ MLA ꯍꯥꯎꯈꯣꯂꯦꯠ ꯀꯤꯞꯒꯦꯟ, ꯇꯦꯡꯅꯧꯄꯥꯜꯒꯤ ꯂꯦꯠꯄꯥꯎ ꯍꯥꯎꯀꯤꯞ, ꯆꯨꯔꯆꯥꯟꯄꯨꯔꯒꯤ LM ꯈꯧꯇꯦ, ꯀꯥꯡꯄꯣꯛꯄꯤꯒꯤ ꯅꯦꯝꯆꯥ ꯀꯤꯞꯒꯦꯟ, ꯇꯤꯄꯥꯏꯃꯨꯛꯀꯤ ꯉꯨꯔꯁꯪꯂꯨ ꯁꯅꯥꯇꯦ, ꯁꯥꯏꯀꯣꯠꯀꯤ ꯄꯥꯎꯂꯤꯂꯥꯟ ꯍꯥꯎꯀꯤꯞ, ꯁꯤꯡꯍꯥꯠꯀꯤ ꯆꯤꯟꯂꯨꯟꯊꯥꯡ, ꯍꯦꯡꯂꯦꯞꯀꯤ ꯂꯦꯖꯃꯪ ꯍꯥꯎꯀꯤꯞ, ꯁꯥꯏꯀꯨꯜꯒꯤ ꯀꯤꯝꯅꯤꯌꯣ ꯍꯥꯡꯁꯤꯡ ꯑꯃꯁꯨꯡ ꯊꯥꯡꯂꯣꯟꯒꯤ ꯕꯨꯡꯖꯥꯒꯤꯟ ꯕꯜꯇꯦꯅ ꯄꯨꯟꯅ ꯈꯨꯌꯦꯛ ꯄꯤꯗꯨꯅ ꯍꯣꯝ ꯃꯤꯅꯤꯁꯇꯔ ꯑꯃꯤꯠ ꯁꯥꯍꯗ ꯊꯥꯈꯤꯕ ꯆꯦꯔꯣꯜ ꯑꯁꯤꯅ ꯍꯥꯏ, ꯃꯅꯤꯄꯨꯔ ꯂꯩꯉꯥꯛꯀꯤ ꯗꯤꯄꯥꯔꯠꯃꯦꯟꯠꯀꯤ ꯄ꯭ꯔꯣꯁꯤꯗꯤꯡꯒꯤ ꯋꯥꯡꯃꯗ ꯏꯗꯨꯀꯦꯁꯟ ASꯀꯤ ꯃꯈꯥꯗ ꯊꯕꯛ ꯇꯧꯖꯔꯤꯕ ꯀꯨꯀꯤ ꯑꯍꯨꯝꯕꯨ ꯁꯁꯄꯦꯟ ꯇꯧꯕꯤꯔꯦ꯫ ꯆꯨꯔꯆꯥꯟꯄꯨꯔꯒꯤ ZEO ꯑꯣꯏꯅ ꯊꯧ ꯄꯨꯔꯤꯕ ꯖꯪꯈꯣꯍꯥꯎ ꯍꯥꯎꯀꯤꯞ, ꯀꯥꯡꯄꯣꯛꯄꯤꯒꯤ ZEO ꯑꯃꯁꯨꯡ ꯆꯨꯔꯆꯥꯟꯄꯨꯔꯒꯤ ꯁꯃꯨ ꯂꯝꯂꯥꯟ ꯕ꯭ꯂꯣꯛꯀꯤ ꯁ꯭ꯀꯨꯜꯁꯤꯡꯒꯤ DI L ꯇꯥꯏꯊꯨꯜꯕꯨ ꯁꯁꯄꯦꯟ ꯇꯧꯕꯤꯈ꯭ꯔꯦ꯫ ꯊꯕꯛꯇꯒꯤ ꯂꯧꯊꯣꯛꯄꯤꯈ꯭ꯔꯕ ꯃꯤꯑꯣꯏꯁꯤꯡ ꯑꯁꯤꯅ ꯀꯝꯄꯤꯇꯦꯟꯁ ꯑꯣꯊꯣꯔꯤꯇꯤ ꯑꯃ ꯑꯣꯏꯅ ꯆꯨꯔꯆꯥꯟꯄꯨꯔ ꯑꯃꯁꯨꯡ ꯀꯥꯡꯄꯣꯛꯄꯤꯒꯤ ꯁ꯭ꯀꯨꯜ 26ꯄꯨ CBSEꯗ ꯅꯧꯅ ꯑꯦꯐꯤꯂꯦꯠ ꯇꯧꯅꯕꯒꯤꯗꯃꯛ ꯅꯣ ꯑꯣꯕꯖꯦꯛꯁꯟ ꯁꯔꯇꯤꯐꯤꯀꯦꯠ ꯈꯨꯌꯦꯛ ꯄꯤꯈꯤꯕꯅꯤ꯫ ꯃꯁꯤ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯃꯍꯩꯔꯣꯏꯁꯤꯡꯗ ꯍꯦꯟꯅ ꯈꯨꯗꯣꯡ ꯆꯥꯅꯕꯒꯤꯗꯃꯛ ꯊꯧꯔꯥꯡ ꯑꯁꯤ ꯄꯥꯏꯈꯠꯈꯤꯕꯅꯤ꯫ ꯑꯗꯨꯃꯥꯏꯅꯃꯛ, ꯍꯥꯏꯔꯤꯕ ꯁ꯭ꯀꯨꯜ 26 ꯑꯁꯤ ꯀꯨꯝꯖꯥ ꯏꯪ 2023ꯒꯤ ꯗꯤꯁꯦꯝꯕꯔꯗ ꯑꯦꯐꯤꯂꯦꯁꯟ ꯍꯦꯛ ꯇꯧꯈ꯭ꯔꯕ ꯃꯇꯨꯡ ꯅꯨꯃꯤꯠ ꯈꯔ ꯂꯩꯔꯒ ꯑꯦꯐꯤꯂꯦꯁꯟ ꯊꯣꯛꯂꯛꯈꯤ꯫ ꯂꯣꯏꯅꯅ ꯃꯈꯣꯏꯕꯨ NOC ꯄꯤꯔꯝꯕꯒꯤ ꯃꯔꯥꯜꯗ ꯊꯕꯛꯇꯒꯤ ꯁꯁꯄꯦꯟ ꯇꯧꯈꯤꯕꯅꯤ꯫ ꯃꯇꯥꯡ ꯑꯁꯤꯗ ꯍꯥꯏꯖꯅꯤꯡꯕ ꯋꯥꯐꯝꯗꯤ, ꯑꯣꯐꯤꯁꯔꯁꯤꯡ ꯑꯗꯨꯅ ꯃꯁꯥꯒꯤ ꯃꯊꯧ ꯇꯧꯏ ꯍꯥꯏꯕꯒꯤꯗꯃꯛ ꯊꯕꯛꯇꯒꯤ ꯁꯁꯄꯦꯟ ꯇꯧꯕ ꯍꯥꯏꯕꯁꯤ ꯌꯥꯝꯅ ꯃꯔꯝ ꯆꯥꯗꯦ꯫ ꯃꯁꯤꯁꯨ ꯏꯔꯥꯡ ꯑꯁꯤꯅ ꯁꯣꯛꯍꯜꯂꯕ ꯃꯍꯩꯔꯣꯏ ꯑꯃꯗꯤ ꯁ꯭ꯀꯨꯜꯁꯤꯡ ꯑꯗꯨꯒꯤ ꯌꯥꯏꯐꯅꯕ ꯈꯜꯂꯒ ꯂꯧꯈꯤꯕ ꯐꯤꯔꯦꯞꯅꯤ꯫ ꯍꯧꯈꯤꯕ ꯊꯥ ꯅꯤꯄꯥꯜꯂꯣꯝ ꯑꯁꯤꯗ ꯁ꯭ꯇꯦꯠ ꯂꯩꯉꯥꯛ ꯑꯁꯤꯅ ꯀꯨꯀꯤꯁꯤꯡꯗ ꯑꯆꯥꯟ ꯃꯤꯔꯥꯏ ꯅꯥꯏꯕ ꯃꯤꯠꯌꯦꯡ ꯌꯦꯡꯕꯤꯗꯨꯅ ꯂꯥꯛꯂꯤ꯫ ꯃꯁꯤꯒꯤ ꯃꯌꯦꯛ ꯂꯥꯔꯕ ꯈꯨꯗꯝ ꯑꯃ ꯑꯣꯏꯅ ꯆꯨꯔꯆꯥꯟꯄꯨꯔꯒꯤ ꯔꯦꯕꯦꯜ ꯀꯣꯂꯦꯖꯀꯤ ꯃꯍꯩꯔꯣꯏ ꯀꯌꯥꯃꯔꯨꯝ ꯃꯅꯤꯄꯨꯔ ꯌꯨꯅꯤꯚꯔꯁꯤꯇꯤꯒꯤ ꯃꯈꯥꯗ ꯑꯦꯛꯖꯥꯃꯤꯅꯦꯁꯟ ꯊꯥꯈꯤꯕꯗ ꯃꯥꯔꯛ ꯁꯦꯝꯗꯣꯛꯂꯝꯕꯒꯤ ꯋꯥꯊꯣꯛ ꯂꯩꯈ꯭ꯔꯕꯅꯤ꯫ ꯑꯁꯤꯒꯨꯝꯕ ꯆꯩꯔꯥꯛ ꯑꯁꯤꯗ ꯑꯣꯐꯤꯁꯔ ꯑꯍꯨꯝ ꯑꯁꯤꯕꯨ ꯊꯕꯛꯇꯒꯤ ꯂꯧꯊꯣꯛꯄꯤꯕ ꯍꯥꯏꯕꯁꯤ ꯃꯤꯌꯥꯝꯒꯤ ꯑꯄꯥꯝꯕꯒꯤ ꯃꯥꯌꯣꯛꯇꯅꯤ꯫ ꯃꯔꯝ ꯑꯁꯤꯅ ꯃꯍꯩꯔꯣꯏ ꯈꯨꯟꯅꯥꯏ ꯑꯁꯤꯒꯤ ꯌꯦꯡꯕꯤꯔꯒ ꯃꯈꯣꯏ ꯑꯍꯨꯝ ꯑꯁꯤꯕꯨ ꯑꯊꯨꯕꯗ ꯃꯁꯥ ꯃꯁꯥꯒꯤ ꯊꯕꯛꯇ ꯍꯟꯖꯤꯟꯍꯟꯕꯤꯌꯨ꯫ ꯂꯣꯏꯅꯅ ꯑꯦꯐꯤꯂꯦꯁꯟ ꯀꯛꯊꯠꯈ꯭ꯔꯕ ꯁ꯭ꯀꯨꯜ 26 ꯑꯁꯤꯕꯨꯁꯨ CBSEꯗ ꯑꯃꯨꯛ ꯍꯟꯅ ꯑꯦꯐꯤꯂꯦꯁꯟ ꯇꯧꯅꯅꯕ ꯊꯕꯛ ꯄꯥꯏꯈꯠꯄꯤꯌꯨ ꯍꯥꯏꯅꯁꯨ ꯆꯦꯔꯣꯜ ꯑꯁꯤꯅ ꯃꯈꯥ ꯇꯥꯔꯤ꯫ ꯃꯈꯥ ꯆꯠꯊꯔꯛꯄ ꯑꯣꯏꯅ ꯍꯨꯌꯦꯟ ꯂꯥꯟꯄꯥꯎꯗꯒꯤ ꯑꯇꯣꯞꯄ ꯃꯔꯨꯑꯣꯏꯕ ꯄꯥꯎ ꯈꯔꯅ ꯑꯃꯨꯛ ꯀꯧꯇ꯭ꯔꯨꯛ ꯆꯤꯡꯗꯣꯡ ꯃꯤꯇꯩ ꯂꯩꯀꯥꯏꯒꯤ ꯅꯣꯡꯊꯛꯇ ꯗ꯭ꯔꯣꯟꯅ ꯄꯤꯛ ꯊꯜꯂꯦ꯫ ꯀꯨꯀꯤ ꯃꯤꯂꯤꯇꯦꯟꯠꯁꯤꯡꯅ ꯕꯣꯝ ꯑꯃꯁꯨꯡ ꯅꯣꯡꯃꯩ ꯀꯥꯞꯁꯤꯜꯂꯛꯈ꯭ꯔꯦ꯫ ꯁꯥꯕꯨꯡꯈꯣꯛ ꯈꯨꯅꯧꯗꯤ ꯑꯥꯔꯃꯤ ꯑꯃꯁꯨꯡ ꯄꯨꯂꯤꯁꯅ ꯄꯨꯟꯅ ꯉꯥꯛꯂꯦ꯫ ꯃꯦ 3ꯗꯒꯤ ꯆꯠꯊꯔꯛꯈꯤꯕ ꯇꯝꯊꯤꯔꯕ ꯀꯨꯀꯤꯁꯤꯡꯒꯤ ꯂꯥꯟ ꯃꯅꯨꯡꯗ ꯌꯥꯝꯅ ꯇꯣꯏꯅ ꯑꯆꯧꯕ ꯂꯥꯟꯐꯝ ꯑꯃ ꯑꯣꯏꯈ꯭ꯔꯕ ꯏꯝꯐꯥꯜ ꯋꯦꯁꯀꯤ ꯂꯝꯁꯥꯡ PS ꯅ ꯀꯣꯜꯂꯤꯕ ꯀꯧꯇ꯭ꯔꯨꯛ ꯆꯤꯡꯗꯣꯡ ꯃꯤꯇꯩ ꯂꯩꯀꯥꯏꯒꯤ ꯅꯣꯡꯊꯛꯇ ꯀꯨꯀꯤ ꯃꯤꯂꯤꯇꯦꯟꯠꯁꯤꯡꯅ ꯑꯌꯨꯛ ꯑꯃꯗꯤ ꯅꯨꯃꯤꯗꯥꯡ ꯈꯥꯛꯇꯅ ꯑꯆꯧꯕ ꯑꯃ ꯌꯥꯎꯅ ꯗ꯭ꯔꯣꯟ ꯀꯌꯥ ꯃꯔꯤ ꯃꯔꯤ ꯄꯥꯏꯁꯤꯜꯍꯜꯂꯛꯇꯨꯅ ꯀꯤꯍꯟ ꯈꯪꯍꯟꯕꯒꯤ ꯊꯕꯛꯁꯤꯡ ꯆꯠꯊꯔꯛꯄꯒꯤ ꯃꯊꯛꯇ ꯉꯁꯤꯁꯨ ꯇꯣꯉꯥꯟ ꯇꯣꯉꯥꯟꯕ ꯄꯨꯡꯐꯝꯁꯤꯡꯗ ꯕꯣꯝ ꯑꯃꯗꯤ ꯅꯣꯡꯃꯩ ꯀꯥꯞꯁꯤꯟꯗꯨꯅ ꯑꯦꯇꯦꯛ ꯆꯠꯊꯔꯛꯈ꯭ꯔꯦ꯫ ꯑꯍꯥꯟꯕ ꯊꯧꯗꯣꯛ ꯑꯗꯨ ꯉꯁꯤ ꯅꯨꯃꯤꯠ ꯌꯨꯡꯕ ꯃꯇꯨꯡ ꯄꯨꯡ 12 ꯈꯔ ꯍꯦꯜꯂꯛꯄꯗ ꯊꯣꯛꯈꯤꯕꯅꯤ꯫ ꯀꯨꯀꯤ ꯃꯤꯂꯤꯇꯦꯟꯠꯁꯤꯡꯅ ꯀꯧꯇ꯭ꯔꯨꯛ ꯆꯤꯡꯗꯣꯡ ꯃꯤꯇꯩ ꯂꯩꯀꯥꯏꯒꯤ ꯃꯅꯤꯡ ꯊꯪꯕ ꯁꯔꯨꯛꯇ ꯆꯤꯡꯊꯛꯇꯒꯤ ꯅꯣꯡꯃꯩꯅ ꯍꯥꯟꯅ ꯀꯥꯞꯁꯤꯜꯂꯛꯈꯤ꯫ ꯊꯧꯗꯣꯛ ꯑꯁꯤꯗꯒꯤ ꯈꯨꯜ ꯑꯁꯤꯕꯨ ꯉꯥꯛꯁꯦꯜꯂꯛꯂꯤꯕ ꯄꯨꯂꯤꯁ ꯑꯃꯗꯤ CRPF ꯀꯤ ꯀꯝꯕꯥꯏꯟ ꯐꯣꯔꯁꯅ ꯀꯗꯪꯕꯥꯟ ꯐꯥꯎꯕ ꯄꯦꯇ꯭ꯔꯣꯂꯤꯡ ꯆꯠꯂꯤꯉꯩꯗ ꯕꯦꯊꯦꯜ ꯀꯨꯀꯤ ꯈꯨꯜꯗꯒꯤ ꯃꯈꯣꯏ ꯇꯝꯅ ꯑꯃꯨꯛꯀꯁꯨ ꯅꯣꯡꯃꯩ ꯀꯥꯞꯁꯤꯜꯂꯛꯈꯤ꯫ ꯑꯦꯇꯦꯛ ꯑꯁꯤꯒꯤ ꯄꯥꯎꯈꯨꯝ ꯑꯣꯏꯅ ꯀꯝꯕꯥꯏꯟ ꯐꯣꯔꯁ ꯑꯃꯗꯤ ꯈꯨꯜ ꯉꯥꯛꯄꯁꯤꯡꯅꯁꯨ ꯍꯟꯗꯨꯅ ꯈꯨꯠ ꯊꯣꯛꯅꯈꯤ꯫ ꯅꯥꯀꯜ ꯑꯅꯤꯒꯤ ꯃꯔꯛꯇ ꯃꯤꯅꯤꯠ 14 ꯔꯣꯝ ꯑꯋꯣꯛ ꯑꯊꯣꯛ ꯇꯧꯅꯈꯤ꯫ ꯃꯈꯥ ꯇꯥꯅ ꯀꯨꯀꯤ ꯃꯤꯂꯤꯇꯦꯟꯠꯁꯤꯡꯅ ꯑꯦꯇꯦꯛ ꯆꯠꯊꯔꯛꯄ ꯉꯝꯍꯟꯗꯅꯕꯒꯤꯗꯃꯛ ꯊꯧꯗꯣꯛ ꯊꯣꯛꯐꯝꯗ ꯑꯍꯦꯟꯕ ꯐꯣꯔꯁꯁꯤꯡ ꯆꯪꯁꯤꯟꯗꯨꯅ ꯉꯥꯛꯁꯦꯟꯈꯤ꯫ ꯉꯁꯤꯒꯤ ꯊꯧꯗꯣꯛ ꯑꯁꯤꯒꯤ ꯃꯇꯥꯡꯗ ꯂꯩꯀꯥꯏ ꯑꯁꯤꯒꯤ ꯅꯨꯄꯤ ꯑꯃꯅ ꯐꯣꯡꯗꯣꯔꯛꯄꯗ, ꯃꯦ 3ꯗꯒꯤ ꯉꯁꯤ ꯐꯥꯎꯕꯗ ꯀꯨꯀꯤ ꯃꯤꯂꯤꯇꯦꯟꯠꯁꯤꯡꯅ ꯕꯣꯝ ꯑꯃꯁꯨꯡ ꯅꯣꯡꯃꯩ ꯀꯥꯞꯁꯤꯜꯂꯛꯇꯨꯅ ꯈꯨꯟꯖꯥꯁꯤꯡ ꯃꯌꯨꯝ ꯃꯌꯨꯝꯗ ꯂꯩꯕ ꯉꯝꯍꯟꯗꯅꯕ ꯀꯟꯅ ꯍꯣꯠꯅꯔꯛꯂꯤ꯫ ꯍꯧꯈꯤꯕ ꯊꯥꯡꯖ ꯅꯨꯃꯤꯠꯀꯤ ꯑꯌꯨꯛ ꯄꯨꯡ 10 ꯔꯣꯝ ꯇꯥꯔꯛꯄꯗꯁꯨ ꯍꯔꯥꯎꯊꯦꯜꯒꯤ ꯅꯦꯁꯅꯦꯜ ꯁ꯭ꯄꯣꯔꯠ ꯌꯨꯅꯤꯚꯔꯁꯤꯇꯤꯗ ꯂꯩꯕ ꯑꯁꯥꯝ ꯔꯥꯏꯐꯜꯁ ꯂꯥꯛꯂꯒ ꯑꯩꯈꯣꯏꯒꯤ ꯈꯨꯜꯗ ꯆꯪꯁꯤꯟꯅꯅꯕ ꯍꯣꯠꯅꯔꯛꯈꯤ꯫ ꯃꯈꯣꯏꯕꯨ ꯅꯨꯄꯤꯁꯤꯡꯅ ꯀꯩꯗꯧꯕ ꯂꯥꯛꯄꯅꯣ ꯍꯪꯂꯨꯕꯗ CRPF ꯁꯤꯡ ꯎꯅꯕ ꯂꯥꯛꯄꯅꯤ ꯍꯥꯏꯈꯤ꯫ ꯑꯗꯨꯝ ꯑꯣꯏꯅꯃꯛ ꯈꯨꯜꯒꯤ ꯅꯨꯄꯤꯁꯤꯡꯅ ꯃꯈꯣꯏꯕꯨ ꯆꯪꯍꯟꯈꯤꯗꯦ꯫ ꯑꯗꯨꯕꯨ ꯃꯈꯣꯏ ꯂꯥꯛꯂꯝꯕ ꯅꯨꯃꯤꯠ ꯑꯗꯨꯒꯤ ꯅꯨꯃꯤꯗꯥꯡꯗ ꯆꯤꯡꯊꯛꯇꯒꯤ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯈꯤ ꯍꯥꯏꯔꯤ꯫ ꯃꯈꯣꯏ ꯍꯟꯈ꯭ꯔꯕ ꯃꯇꯨꯡꯗꯒꯤ ꯂꯦꯞꯇꯅ ꯀꯨꯀꯤ ꯃꯤꯂꯤꯇꯦꯟꯠꯁꯤꯡꯅ ꯗ꯭ꯔꯣꯟꯁꯤꯡ ꯄꯥꯏꯁꯤꯜꯍꯜꯂꯛꯇꯨꯅ ꯑꯩꯈꯣꯏꯒꯤ ꯈꯨꯜ ꯑꯁꯤꯕꯨ ꯑꯉꯥꯟꯕ ꯃꯩ ꯀꯥꯞꯁꯤꯜꯂꯒ ꯄꯨꯡꯉꯥꯟ ꯉꯥꯜꯍꯜꯂꯒ ꯀꯣꯏꯅ ꯌꯦꯡꯉꯤ ꯍꯥꯏꯔꯛꯈꯤ꯫ ꯗ꯭ꯔꯣꯟꯁꯤꯡ ꯑꯗꯨꯒꯤ ꯃꯅꯨꯡꯗ ꯌꯥꯝꯅ ꯆꯥꯎꯕ ꯑꯃꯁꯨ ꯌꯥꯎꯏ꯫ ꯉꯁꯤꯁꯨ ꯀꯝꯕꯥꯏꯟ ꯐꯣꯔꯁꯅ ꯈꯨꯜ ꯑꯁꯤꯒꯤ ꯑꯀꯣꯏꯕꯗ ꯄꯦꯇ꯭ꯔꯣꯂꯤꯡ ꯆꯠꯂꯨꯕꯗ ꯕꯦꯊꯦꯜ ꯈꯨꯜꯗꯒꯤ ꯑꯦꯇꯦꯛ ꯆꯠꯊꯔꯛꯈꯤꯕꯅꯤ ꯍꯥꯏꯔꯛꯈꯤ꯫ ꯍꯧꯖꯤꯛ ꯀꯧꯇ꯭ꯔꯨꯛꯀꯤ ꯃꯅꯤꯡ ꯊꯪꯕ ꯆꯤꯡꯗ ꯀꯨꯀꯤ ꯃꯤꯂꯤꯇꯦꯟꯠꯁ ꯕꯪꯀꯔ 20 ꯔꯣꯝ ꯂꯩꯔꯤꯕ ꯑꯁꯤ ꯂꯩꯉꯥꯛꯅ ꯂꯧꯊꯣꯛꯄꯤꯌꯨ꯫ ꯃꯈꯣꯏꯒꯤ ꯕꯪꯀꯔꯗ ꯑꯁꯥꯝ ꯔꯥꯏꯐꯜꯁꯤꯡꯅ ꯄꯨꯟꯅ ꯂꯩꯃꯤꯟꯅꯕꯒꯤ ꯈꯨꯗꯝ ꯂꯩ꯫ ꯍꯔꯥꯎꯊꯦꯜꯒ ꯇꯥꯏꯅꯔꯤꯕ ꯆꯤꯡꯗ CRPF ꯑꯃꯗꯤ ꯑꯁꯥꯝ ꯔꯥꯏꯐꯜꯁ ꯈꯛꯇ ꯅꯠꯇꯅ ꯀꯥꯡꯄꯣꯛꯄꯤ ꯄꯨꯂꯤꯁꯁꯨ ꯂꯩꯗꯨꯅ ꯀꯧꯇ꯭ꯔꯨꯛꯇ ꯀꯨꯀꯤ ꯃꯤꯂꯤꯇꯦꯟꯠꯁꯤꯡꯅ ꯅꯣꯡꯃꯩ ꯃꯔꯨ ꯑꯃ ꯐꯥꯎꯕ ꯀꯥꯞꯍꯟꯕ ꯉꯝꯍꯜꯂꯣꯏ ꯍꯥꯏꯔꯒ ꯀꯔꯤꯒꯤꯗꯃꯛ ꯉꯁꯤ ꯅꯣꯡꯃꯩ ꯑꯃꯁꯨꯡ ꯕꯣꯝ ꯀꯥꯞꯁꯤꯜꯂꯛꯂꯤꯕꯅꯣ ꯍꯪꯈꯤ꯫ ꯃꯔꯝ ꯑꯁꯤꯅ ꯆꯤꯡꯊꯛꯇ ꯗꯤꯄ꯭ꯂꯣꯏ ꯇꯧꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯑꯁꯤ ꯑꯃꯠꯇ ꯊꯥꯖꯗ꯭ꯔꯦ꯫ ꯃꯤꯌꯥꯝꯕꯨ ꯉꯥꯛ ꯁꯦꯟꯕꯤꯗ꯭ꯔꯕ ꯑꯁꯥꯝ ꯔꯥꯏꯐꯜꯁꯤꯡ ꯂꯩꯉꯥꯛꯅ ꯑꯊꯨꯕ ꯃꯇꯝꯗ ꯂꯧꯊꯣꯛꯄꯤꯌꯨ ꯍꯥꯏꯔꯛꯈꯤ꯫ ꯑꯅꯤꯁꯨꯕ ꯊꯧꯗꯣꯛꯅ ꯉꯁꯤ ꯅꯨꯃꯤꯗꯥꯡ ꯄꯨꯡ 8:30ꯔꯣꯝ ꯇꯥꯔꯛꯄꯗ ꯊꯣꯛꯈꯤꯕꯅꯤ꯫ ꯄꯨꯡꯐꯝ ꯑꯁꯤꯗ ꯀꯨꯀꯤ ꯃꯤꯂꯤꯇꯦꯟꯠꯁꯤꯡꯅ ꯑꯃꯨꯛ ꯍꯟꯅ ꯕꯦꯊꯦꯜ ꯂꯣꯝꯗꯒꯤ ꯅꯣꯡꯃꯩ ꯀꯥꯞꯁꯤꯜꯂꯛꯈꯤꯕꯅꯤ꯫ ꯃꯐꯝ ꯑꯁꯤ ꯈꯛꯇ ꯅꯠꯇꯅ ꯀꯥꯎꯇ꯭ꯔꯨꯛꯀꯤ ꯃꯅꯤꯡ ꯆꯤꯡꯗ ꯂꯩꯔꯤꯕ ꯃꯈꯣꯏꯒꯤ ꯕꯪꯀꯔꯗꯒꯤꯁꯨ ꯅꯣꯡꯃꯩ ꯀꯥꯞꯁꯤꯜꯂꯛꯈꯤ꯫ ꯃꯁꯤꯗꯒꯤ ꯁ꯭ꯇꯦꯠ ꯐꯣꯔꯁ ꯑꯃꯗꯤ ꯈꯨꯜ ꯉꯥꯛꯄꯁꯤꯡꯅꯁꯨ ꯍꯟꯗꯨꯅ ꯅꯣꯡꯃꯩ ꯀꯥꯞꯈꯤ꯫ ꯑꯗꯨꯝ ꯑꯣꯏꯅꯃꯛ, ꯉꯁꯤ ꯅꯨꯃꯤꯗꯥꯡ ꯐꯥꯎꯕꯗ ꯊꯣꯛꯈꯤꯕ ꯈꯨꯠ ꯊꯣꯛꯅꯕꯒꯤ ꯊꯧꯗꯣꯛꯁꯤꯡꯗ ꯑꯁꯣꯛ ꯑꯄꯟ ꯌꯥꯎꯈꯤꯗꯦ꯫ ꯑꯃꯔꯣꯝꯗ, ꯁꯥꯕꯨꯡꯈꯣꯛ ꯈꯨꯅꯧꯗ ꯊꯝꯂꯤꯕ ꯖꯥꯠ ꯔꯦꯖꯤꯃꯦꯟꯠ ꯂꯧꯊꯣꯛꯈꯣ ꯍꯥꯏꯗꯨꯅ ꯃꯤꯌꯥꯝꯅ ꯈꯣꯡꯖꯪ ꯆꯪꯁꯤꯜꯂꯛꯄꯗꯒꯤ ꯉꯔꯥꯡꯗꯒꯤ ꯍꯧꯔꯗꯨꯅ ꯄꯨꯂꯤꯁꯀꯤ ꯇꯤꯝ ꯑꯃꯁꯨ ꯃꯐꯝ ꯑꯁꯤꯗ ꯊꯥꯔꯛꯈ꯭ꯔꯦ ꯍꯥꯏꯔꯤ꯫ ꯑꯥꯔꯃꯤ ꯄꯥꯔꯁꯣꯅꯦꯜꯁꯤꯡꯅ ꯈꯨꯜ ꯑꯁꯤꯕꯨ ꯉꯥꯛ ꯁꯦꯟꯕ ꯈꯛꯇ ꯅꯠꯇꯅ ꯍꯧꯖꯤꯛꯇꯤ ꯁ꯭ꯇꯦꯠ ꯐꯣꯔꯁꯅꯁꯨ ꯄꯨꯟꯅ ꯉꯥꯛ ꯁꯦꯟꯕꯒꯤ ꯊꯕꯛ ꯇꯧꯔꯦ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯕꯦꯕꯤꯁꯅꯥ ꯃꯤꯁꯤꯒꯤ ꯀꯦꯁ ꯀꯣꯔꯠꯅ FSL ꯄꯥꯡꯒꯩꯒꯤ ꯗꯥꯏꯔꯦꯛꯇꯔ ꯂꯥꯛꯅꯕ ꯈꯪꯍꯟꯈ꯭ꯔꯦ꯫ ꯖꯨꯂꯥꯏ 18, ꯏꯪ 2019ꯒꯤ ꯑꯌꯨꯛꯇ ꯁ꯭ꯇꯦꯟꯗꯔꯗ ꯔꯣꯕꯥꯔꯠ ꯍꯥꯏ ꯁꯦꯀꯦꯟꯗꯔꯤ ꯁ꯭ꯀꯨꯜꯒꯤ ꯔꯦꯁꯤꯗꯦꯟꯁꯤꯌꯦꯜ ꯕ꯭ꯂꯣꯛ B girls ꯍꯣꯁꯇꯦꯜꯗ ꯊꯧꯔꯤ ꯌꯥꯟꯕꯅꯤ ꯍꯥꯏꯗꯨꯅ ꯁꯤꯔꯒ ꯂꯩꯔꯝꯈꯤꯕꯤ ꯊꯥꯡꯃꯩꯕꯟ ꯃꯩꯁꯅꯥꯝ ꯂꯩꯀꯥꯏꯗꯒꯤ ꯅꯤꯡꯊꯧꯖꯝ ꯕꯦꯕꯤꯁꯅꯥ ꯆꯅꯨ, ꯆꯍꯤ 12 ꯃꯤꯁꯤꯒꯤ ꯀꯦꯁ ꯄꯥꯏꯔꯛꯂꯤꯕ CBIꯅ ꯐꯥꯏꯅꯦꯜ ꯔꯤꯄꯣꯔꯠ ꯄꯤꯔꯛꯄꯒꯤ ꯃꯥꯌꯣꯛꯇ CJM Imphal ꯋꯦꯁꯀꯤ ꯀꯣꯔꯠꯇ ꯆꯠꯊꯔꯛꯂꯤꯕ ꯀꯦꯁ ꯑꯃꯒ ꯃꯔꯤ ꯂꯩꯅꯅ ꯉꯔꯥꯡ ꯁꯦꯟꯇ꯭ꯔꯦꯜ ꯐꯣꯔꯦꯟꯁꯤꯛ ꯁꯥꯏꯟꯁ ꯂꯦꯕꯣꯔꯦꯇꯔꯤ ꯀꯥꯃꯔꯨꯞꯀꯤ ꯑꯣꯐꯤꯁꯤꯌꯦꯜ ꯑꯃ ꯀꯣꯔꯠ ꯀꯥꯔꯛꯈ꯭ꯔꯦ꯫ ꯑꯗꯨꯝ ꯑꯣꯏꯅꯃꯛ, ꯀꯦꯁ ꯑꯁꯤꯒ ꯃꯔꯤ ꯂꯩꯅꯅ ꯑꯦꯀ꯭ꯌꯨꯁꯁꯤꯡꯒꯤ ꯕ꯭ꯂꯗ ꯁꯦꯝꯄꯜꯒꯤ ꯔꯤꯄꯣꯔꯠꯇ ꯕ꯭ꯂꯗ ꯒ꯭ꯔꯨꯞ ꯈꯪꯗꯣꯛꯅꯕꯒꯤꯗꯃꯛ ꯄꯥꯡꯒꯩꯒꯤ ꯐꯣꯔꯦꯟꯁꯤꯛ ꯁꯥꯏꯟꯁ ꯂꯦꯕꯣꯔꯦꯇꯔꯤꯒꯤ ꯗꯥꯏꯔꯦꯛꯇꯔꯕꯨ ꯃꯊꯪ ꯊꯥꯒꯤ 13ꯗ ꯀꯣꯔꯠ ꯑꯁꯤꯗ ꯂꯥꯛꯅꯕ ꯈꯪꯍꯟꯈ꯭ꯔꯦ꯫ ꯑꯃꯔꯣꯝꯗꯅ, ꯑꯁꯥꯝꯗ ꯇ꯭ꯔꯦꯅꯤꯡ ꯇꯧꯒꯗꯕ IRB MRꯒꯤ ꯀꯦꯟꯗꯤꯗꯦꯠꯁꯤꯡ ꯍꯣꯜꯂꯤ꯫ ꯑꯁꯥꯝꯒꯤ ꯗꯦꯔꯒꯥꯎꯟꯗ ꯂꯩꯕ ꯂꯥꯆꯤꯠ ꯕꯔꯐꯨꯀꯥꯟ ꯄꯨꯂꯤꯁ ꯑꯦꯀꯥꯗꯃꯤꯗ ꯕꯦꯁꯤꯛ ꯇ꯭ꯔꯦꯅꯤꯡ ꯆꯠꯊꯅꯕꯒꯤꯗꯃꯛ ꯉꯔꯥꯡꯗꯒꯤ ꯄꯥꯡꯒꯩꯗ ꯂꯩꯕ ꯃꯅꯤꯄꯨꯔ ꯄꯨꯂꯤꯁ ꯇ꯭ꯔꯦꯅꯤꯡ ꯀꯣꯂꯦꯖ, MPTCꯗꯒꯤ ꯇ꯭ꯔꯦꯅꯤꯡ ꯑꯁꯤꯗ ꯁꯔꯨꯛ ꯌꯥꯒꯗꯕ ꯀꯦꯟꯗꯤꯗꯦꯠꯁꯤꯡ ꯍꯣꯟꯕꯒꯤ ꯊꯕꯛ ꯉꯁꯤꯁꯨ ꯂꯦꯞꯇꯅ ꯆꯠꯊꯈꯤ꯫ ꯉꯔꯥꯡ ꯑꯍꯥꯟꯕ ꯑꯣꯏꯅ ꯏꯟꯗꯤꯌꯟ ꯑꯦꯌꯔ ꯐꯣꯔꯁꯀꯤ ꯐ꯭ꯂꯥꯏꯠ ꯑꯃꯅ ꯑꯃꯨꯛ ꯑꯃꯨꯛꯇ ꯀꯦꯟꯗꯤꯗꯦꯠ 88, 88 ꯄꯨꯗꯨꯅ ꯇꯔꯨꯛ ꯍꯣꯟꯈꯤꯕꯅꯤ꯫ ꯑꯗꯨꯒ ꯋꯥꯠꯍꯧꯔꯤꯕꯁꯤꯡꯒꯤ ꯃꯅꯨꯡꯗꯒꯤꯁꯨ ꯉꯁꯤ ꯑꯍꯨꯝꯂꯛ ꯍꯣꯟꯈꯤ꯫ ꯑꯗꯨꯝ ꯑꯣꯏꯅꯃꯛ, 10, 11 IRBꯒꯤ ꯑꯅꯧꯕ ꯔꯤꯀ꯭ꯔꯨꯠꯁꯤꯡ ꯈꯛꯇ ꯅꯠꯇꯅ MRꯒꯤꯁꯨ ꯇ꯭ꯔꯦꯅꯤꯡ ꯇꯧꯒꯗꯕꯁꯤꯡ ꯃꯈꯥ ꯇꯥꯅ ꯍꯣꯟꯈꯤꯒꯅꯤ ꯍꯥꯏꯔꯤ꯫ ꯄꯟꯕ ꯌꯥꯕꯗꯤ, ꯄꯨꯂꯤꯁ ꯗꯤꯄꯥꯔꯠꯃꯦꯟꯠꯀꯤ ꯃꯥꯏꯀꯩꯗꯒꯤꯗꯤ ꯇ꯭ꯔꯦꯅꯤꯡ ꯌꯥꯎꯒꯗꯕ ꯄꯥꯔꯁꯣꯅꯦꯜꯁꯤꯡ ꯕꯁꯇ ꯄꯨꯅꯅꯕ ꯊꯧꯔꯥꯡ ꯇꯧꯔꯝꯕꯅꯤ꯫ ꯑꯇꯣꯞꯄ ꯄꯥꯎ ꯑꯃꯅ, ꯁꯤꯡ ꯆꯟꯕ ꯆꯠꯄꯗ ꯀꯨꯀꯤ ꯃꯤꯂꯤꯇꯦꯟꯠꯁꯤꯡꯅ ꯍꯥꯠꯇꯣꯛꯄꯤꯈ꯭ꯔꯕ ꯏꯃꯨꯡ ꯑꯍꯨꯝꯒꯤ ꯄꯥꯎꯗꯝ꯫ ꯏꯄꯨꯔꯣꯏꯕꯕꯨ ꯍꯥꯠꯈꯤꯕ ꯊꯧꯗꯣꯛ ꯑꯃꯨꯛ ꯍꯟꯅ ꯂꯩꯉꯥꯛꯅ ꯃꯈꯥ ꯇꯥꯅ ꯊꯣꯛꯍꯟꯕꯤꯔꯒꯅꯨ, ꯄ꯭ꯔꯃꯣꯗ꯫ ꯊꯥ ꯑꯁꯤꯒꯤ 10ꯗ ꯀꯨꯝꯕꯤꯒꯤ ꯍꯥꯎꯇꯛ ꯃꯩꯆꯥꯛꯄꯤ ꯆꯤꯡꯗ ꯁꯤꯡ ꯆꯟꯕ ꯆꯠꯈꯤꯕꯗ ꯃꯄꯥ ꯃꯆꯥ ꯌꯥꯎꯅ ꯑꯇꯣꯞꯄ ꯃꯤꯑꯣꯏ ꯑꯍꯨꯝꯒ ꯂꯣꯏꯅꯅ ꯀꯨꯀꯤ ꯃꯤꯂꯤꯇꯦꯟꯠꯁꯤꯡꯅ ꯅꯣꯡꯃꯩꯅ ꯀꯥꯞꯇꯨꯅ ꯍꯥꯠꯈ꯭ꯔꯕ ꯇꯦꯔꯥꯈꯣꯡ ꯃꯈꯥ ꯂꯩꯀꯥꯏꯗꯒꯤ ꯑꯣꯏꯅꯥꯝ ꯔꯣꯃꯦꯟ ꯃꯩꯇꯩ, ꯆꯍꯤ 46, ꯑꯄꯣꯛꯄ ꯑꯣ ꯄꯤꯁꯛꯀꯤ ꯃꯄꯨꯔꯣꯏꯕꯒ ꯁꯦꯠꯅ ꯈꯥꯏꯅꯔꯕꯤ ꯂꯣꯏꯅꯕꯤ ꯄ꯭ꯔꯃꯣꯗꯅ ꯃꯃꯤꯠꯇ ꯃꯄꯤ ꯇꯥꯔꯗꯨꯅ ꯍꯥꯏ, ꯑꯩꯈꯣꯏꯒꯤ ꯏꯃꯨꯡ ꯑꯁꯨꯛꯀꯤ ꯃꯇꯤꯛ ꯂꯩꯇ ꯂꯥꯏꯔꯅ ꯄꯤꯛ ꯊꯜꯂꯤ꯫ ꯃꯁꯤꯅ ꯃꯔꯝ ꯑꯣꯏꯔꯗꯨꯅ ꯏꯆꯥꯅꯨꯄꯥ ꯑꯅꯤ ꯑꯃꯁꯨꯡ ꯏꯆꯥꯅꯨꯄꯤ ꯑꯃ ꯄꯨꯟꯅ ꯑꯉꯥꯡ ꯑꯍꯨꯝꯕꯨ ꯃꯄꯨꯡ ꯐꯥꯅ ꯃꯍꯩ ꯃꯁꯤꯡ ꯇꯝꯍꯟꯕ ꯉꯝꯈꯤꯗꯦ꯫ ꯏꯆꯥꯅꯨꯄꯥ ꯑꯅꯤꯃꯛ ꯀ꯭ꯂꯥꯁ 8, 9 ꯐꯥꯎꯕꯗꯪ ꯇꯝꯍꯜꯂꯒ ꯇꯣꯛꯍꯟꯗꯨꯅ ꯏꯃꯨꯡꯒꯤ ꯃꯇꯦꯡ ꯄꯥꯡꯅꯕꯒꯤꯗꯃꯛ ꯑꯐꯪ ꯑꯐꯪꯕ ꯑꯉꯝꯕ ꯊꯕꯛ ꯁꯨꯍꯜꯂꯛꯈꯤꯕꯅꯤ꯫ ꯂꯩꯈꯤꯗ꯭ꯔꯕ ꯏꯄꯨꯔꯣꯏꯕꯁꯤ ꯑꯇꯩ ꯃꯤꯒꯨꯝꯅ ꯃꯁꯥ ꯃꯎ ꯐꯕ ꯃꯤꯑꯣꯏ ꯑꯣꯏꯈꯤꯗꯦ꯫ ꯌꯥꯝꯅ ꯇꯣꯏꯅ ꯅꯥꯒꯟꯕꯗꯒꯤ ꯍꯧꯖꯤꯛ ꯀ꯭ꯂꯥꯁ 8 ꯈꯛꯇꯃꯛ ꯇꯝꯂꯤꯕꯤ ꯏꯆꯥꯅꯨꯄꯤꯕꯨ ꯗꯣꯛꯇꯔꯃꯛ ꯑꯣꯏꯍꯟꯕ ꯉꯝꯗ꯭ꯔꯕꯁꯨ ꯅꯔꯁ ꯐꯥꯎꯕꯗꯤ ꯑꯣꯏꯍꯟꯒꯦ ꯍꯥꯏꯅ ꯌꯥꯝꯅ ꯇꯣꯏꯅ ꯍꯥꯏꯔꯝꯈꯤ꯫ ꯑꯩꯈꯣꯏꯒꯤꯅꯤ ꯍꯥꯏꯕ ꯂꯧ ꯃꯆꯦꯠ ꯑꯃꯠꯇ ꯂꯩꯖꯗꯦ, ꯑꯗꯨꯕꯨ ꯍꯤꯡꯗꯕꯗꯤ ꯌꯥꯗꯕꯅꯤꯅ ꯃꯤꯒꯤ ꯂꯧ ꯋꯥꯏꯔꯒ ꯂꯧꯁꯥꯟ ꯇꯝꯗꯨꯅ ꯎꯔꯛꯈꯤꯕꯅꯤ꯫ ꯍꯧꯖꯤꯛ ꯖꯤꯡꯒꯅ ꯈꯥꯖꯤꯟꯗꯨꯅ ꯂꯩꯔꯤꯕ ꯌꯨꯝ ꯑꯁꯤꯒꯤ ꯃꯍꯨꯠꯇ ꯈꯖꯤꯛꯇꯪ ꯐꯖꯕ ꯌꯨꯝ ꯑꯃꯇꯪꯗꯤ ꯁꯥꯒꯦ ꯈꯟꯖꯗꯨꯅ ꯁꯦꯜ ꯄꯨꯊꯣꯛꯇꯨꯅ ꯂꯩꯕ ꯉꯝꯗ꯭ꯔꯕꯁꯨ ꯎ ꯂꯣꯏ ꯐꯥꯎꯕ ꯌꯥꯟꯗꯨꯅ ꯊꯧꯔꯥꯡ ꯇꯧꯖꯔꯝꯕꯅꯤ꯫ ꯏꯂꯦꯛꯁꯟ ꯃꯌꯥꯗ ꯍꯥꯎꯁꯤꯡ ꯂꯣꯟ ꯄꯤꯔꯒꯗꯕꯅꯤ ꯍꯥꯏꯗꯨꯅ ꯊꯥꯒꯠꯈꯤꯕ ꯆꯦ ꯆꯥꯡꯁꯤꯡ ꯑꯣꯟꯊꯣꯛꯅ ꯌꯥꯝꯈ꯭ꯔꯦ꯫ ꯆꯦꯌꯥꯝ ꯑꯗꯨꯅ ꯌꯨꯝ ꯀꯨꯞꯄ ꯐꯥꯎꯕ ꯀꯣꯟꯅꯔꯒꯅꯤ ꯍꯥꯏꯔꯗꯨꯅ ꯏꯂꯦꯛꯁꯟ ꯃꯇꯨꯡꯗꯗꯤ ꯑꯃꯨꯛ ꯍꯟꯅ ꯍꯥꯎꯁꯤꯡ ꯂꯣꯟꯒꯤ ꯋꯥꯐꯝ ꯄꯟꯕꯤꯔꯗ꯭ꯔꯦ ꯍꯥꯏꯔꯛꯈꯤ꯫ ꯀꯨꯀꯤ ꯃꯤꯂꯤꯇꯦꯟꯠꯁꯤꯡꯅ ꯏꯄꯨꯔꯣꯏꯕ ꯌꯥꯎꯅ ꯃꯤꯑꯣꯏ ꯃꯔꯤ ꯍꯥꯠꯇꯣꯛꯈꯤꯕ ꯃꯩꯆꯥꯛꯄꯤ ꯆꯤꯡ ꯑꯁꯤ ꯑꯩꯈꯣꯏ ꯃꯤꯇꯩꯁꯤꯡꯒꯤ ꯂꯝꯅꯤ꯫ ꯅꯣꯡꯃꯒꯤ ꯆꯔꯥꯗ ꯑꯣꯏꯔꯕꯁꯨ ꯅꯣꯡꯈꯥꯅꯅꯕ ꯍꯥꯏꯗꯨꯅ ꯆꯤꯡ ꯑꯁꯤꯗ ꯁꯤꯡ ꯆꯟꯕ ꯍꯦꯛ ꯍꯦꯛ ꯆꯠꯄꯅꯤ꯫ ꯃꯃꯥꯡꯊꯛꯇꯒꯤꯁꯨ ꯑꯗꯨꯃꯛ ꯆꯠꯇꯨꯅ ꯂꯥꯛꯏ꯫ ꯑꯗꯨꯕꯨ ꯑꯩꯈꯣꯏꯕꯨ ꯉꯥꯛꯄꯤ ꯁꯦꯟꯕꯤꯒꯅꯤ ꯍꯥꯏꯗꯨꯅ ꯂꯩꯔꯤꯕ ꯃꯍꯥ ꯔꯦꯖꯤꯃꯦꯟꯠꯀꯤ ꯁꯤꯐꯥꯏꯁꯤꯡꯅ ꯆꯦꯛꯁꯤꯟꯅ ꯁꯪꯂꯤꯕ ꯃꯐꯝ ꯑꯗꯨꯗ ꯃꯇꯧ ꯀꯔꯝꯅ ꯀꯨꯀꯤ ꯃꯤꯂꯤꯇꯦꯟꯠꯁꯤꯡ ꯂꯥꯛꯂꯒ ꯅꯨꯡꯊꯤꯜ ꯄꯥꯎꯋꯥꯞꯇ ꯃꯤꯑꯣꯏ ꯃꯔꯤ ꯅꯣꯡꯃꯩꯅ ꯀꯥꯞꯇꯨꯅ ꯍꯥꯠꯄꯗ ꯃꯈꯣꯏꯅ ꯃꯇꯧ ꯀꯔꯝꯅ ꯎꯍꯧꯗꯕꯅꯣ ꯍꯪꯂꯛꯈꯤ꯫ ꯃꯔꯝ ꯑꯁꯤꯅ ꯃꯈꯣꯏ ꯂꯩꯕꯒꯤ ꯀꯥꯟꯅꯗ꯭ꯔꯦ, ꯃꯈꯣꯏꯒꯤ ꯃꯍꯨꯠꯇ ꯁ꯭ꯇꯦꯠ ꯐꯣꯔꯁ ꯑꯣꯏꯅ ꯊꯝꯕꯤꯔꯣ ꯍꯥꯏꯔꯛꯈꯤ꯫ ꯏꯄꯨꯔꯣꯏꯕꯅ ꯁꯤꯡ ꯆꯟꯒꯅꯤ ꯍꯥꯏꯗꯨꯅ ꯌꯨꯝꯗꯒꯤ ꯑꯔꯣꯏꯕ ꯈꯣꯡꯀꯥꯞ ꯊꯥꯡꯗꯣꯛꯇ꯭ꯔꯤꯉꯩꯒꯤ ꯃꯃꯥꯡꯗ ꯃꯍꯥꯛ ꯉꯟꯅ ꯍꯜꯂꯛꯀꯅꯤ, ꯃꯤꯒꯤ ꯏꯪꯈꯣꯜ ꯁꯨꯔꯨꯒꯗꯕꯁꯨ ꯂꯩ ꯍꯥꯏꯔꯝꯈꯤꯕꯅꯤ꯫ ꯑꯗꯨꯕꯨ ꯃꯍꯥꯛꯇꯤ ꯌꯨꯝꯗ ꯑꯃꯨꯛ ꯍꯜꯂꯛꯄꯒꯤ ꯃꯍꯨꯠꯇ ꯃꯍꯥꯛꯀꯤ ꯊꯋꯥꯏ ꯌꯥꯎꯗ꯭ꯔꯕ ꯍꯛꯆꯥꯡ ꯑꯣꯏꯅ ꯃꯤꯌꯥꯝꯅ ꯄꯨꯕꯤꯔꯛꯂꯦ ꯍꯥꯏꯈꯤ꯫ ꯃꯔꯝ ꯑꯁꯤꯅ ꯑꯩꯒꯤ ꯏꯄꯨꯔꯣꯏꯕꯗ ꯊꯣꯛꯂꯤꯕ ꯊꯧꯗꯣꯛ ꯑꯁꯤꯒꯨꯝ ꯑꯇꯣꯞꯄ ꯏꯃꯨꯡ ꯑꯃꯗ ꯃꯈꯥ ꯇꯥꯅ ꯂꯩꯉꯥꯛꯅ ꯊꯣꯛꯍꯟꯕꯤꯔꯒꯅꯨ ꯍꯥꯏꯅ ꯃꯃꯤꯠꯇ ꯃꯄꯤ ꯇꯥꯅ ꯐꯣꯡꯗꯣꯔꯛꯈꯤ꯫ ꯃꯈꯥ ꯆꯠꯊꯔꯛꯄ ꯑꯣꯏꯅ ꯃꯅꯤꯄꯨꯔ ꯅ꯭ꯌꯨꯁꯇꯒꯤ ꯑꯇꯣꯞꯄ ꯃꯔꯨꯑꯣꯏꯕ ꯄꯥꯎ ꯈꯔꯅ ꯑꯃꯨꯛ, ꯍꯨꯔꯥꯂꯣꯅꯥꯗ CBSEꯗ ꯑꯦꯐꯤꯂꯦꯠ ꯇꯧꯔꯝꯕꯗꯒꯤ ꯀꯛꯊꯠꯂꯛꯈ꯭ꯔꯕꯁꯤꯡꯒꯤ ꯃꯍꯩꯂꯣꯏꯁꯪ ꯇꯔꯨꯛ ꯀꯥꯎꯟꯁꯤꯜꯒꯤ ꯃꯈꯥꯗ ꯑꯦꯛꯖꯥꯝ ꯊꯥꯅꯕ ꯐꯣꯔꯝ ꯐꯤꯜꯑꯞ ꯇꯧꯔꯛꯈ꯭ꯔꯦ꯫ ꯁꯁꯄꯦꯟ ꯇꯧꯈ꯭ꯔꯕ ꯑꯣꯐꯤꯁꯤꯌꯦꯜ ꯑꯍꯨꯝ ꯊꯕꯛ ꯍꯟꯖꯤꯟꯅꯅꯕ ꯀꯨꯀꯤ MLA 10ꯅ ꯍꯣꯝ ꯃꯤꯅꯤꯁꯇꯔꯗ ꯇꯛꯁꯤꯟꯈ꯭ꯔꯦ ꯍꯥꯏꯕ ꯑꯞꯗꯦꯠ ꯑꯃꯁꯨ ꯃꯌꯥꯝꯅ ꯊꯝꯖꯔꯤ꯫ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯒꯤ ꯃꯔꯛꯇ ꯑꯁꯥꯕ ꯅꯣ ꯑꯣꯕꯖꯦꯛꯁꯟ ꯁꯥꯔꯇꯤꯐꯤꯀꯦꯠ, NOC ꯁꯤꯖꯤꯟꯅꯗꯨꯅ CBSEꯗ ꯑꯦꯐꯤꯂꯦꯠ ꯇꯧꯔꯝꯕꯗꯒꯤ ꯀꯦꯟꯁꯦꯜ ꯇꯧꯔꯛꯈ꯭ꯔꯕ ꯆꯨꯔꯆꯥꯟꯄꯨꯔ ꯑꯃꯁꯨꯡ ꯀꯥꯡꯄꯣꯛꯄꯤ ꯗꯤꯁꯇ꯭ꯔꯤꯛꯀꯤ ꯃꯍꯩꯂꯣꯏꯁꯪ ꯄꯨꯟꯅ 26ꯀꯤ ꯃꯅꯨꯡꯗ ꯌꯥꯎꯔꯤꯕ ꯍꯥꯌꯔ ꯁꯦꯀꯦꯟꯗꯔꯤ ꯁ꯭ꯀꯨꯜ ꯇꯔꯨꯛꯀꯤ ꯃꯍꯩꯔꯣꯏꯁꯤꯡ ꯆꯍꯤꯁꯤꯗ Council of Higher Secondary Education ꯃꯅꯤꯄꯨꯔꯅ ꯂꯧꯕ ꯑꯦꯛꯖꯥꯝꯗ ꯁꯔꯨꯛ ꯌꯥꯅꯕ ꯐꯣꯔꯝ ꯐꯤꯜꯑꯞ ꯇꯧꯅꯔꯛꯈ꯭ꯔꯦ꯫ CBSEꯗ ꯑꯦꯐꯤꯂꯦꯁꯟ ꯇꯧꯅꯕ ꯍꯣꯠꯅꯔꯝꯕꯗꯒꯤ ꯀꯛꯊꯠꯂꯛꯈ꯭ꯔꯕ ꯍꯥꯌꯔ ꯁꯦꯀꯦꯟꯗꯔꯤ ꯁ꯭ꯀꯨꯜꯁꯤꯡ ꯑꯗꯨꯗꯤ ꯆꯨꯔꯆꯥꯟꯄꯨꯔ ꯗꯤꯁꯇ꯭ꯔꯤꯛꯇꯒꯤ ꯑꯦꯕꯦꯅꯦꯖꯔ ꯑꯦꯀꯥꯗꯃꯤ ꯑꯃꯁꯨꯡ ꯍꯦꯄꯤ ꯍꯥꯔꯠ ꯁ꯭ꯀꯨꯜꯅꯤ꯫ ꯀꯥꯡꯄꯣꯛꯄꯤ ꯗꯤꯁꯇ꯭ꯔꯤꯛꯇꯒꯤꯅ Manipur Baptist Church, MBC School, Elite Higher Secondary School, EL Shalom Academy School, Good Samaritan Public Schoolꯅꯤ꯫ ꯍꯥꯏꯔꯤꯕ ꯃꯍꯩꯂꯣꯏꯁꯪꯁꯤꯡ ꯑꯁꯤ ꯍꯥꯟꯅꯗꯤ Council of Higher Secondary Education ꯃꯅꯤꯄꯨꯔꯗ ꯑꯦꯐꯤꯂꯦꯠ ꯇꯧꯗꯨꯅ ꯑꯦꯛꯖꯥꯝ ꯊꯥꯔꯝꯈꯤꯕ ꯉꯥꯛꯇꯅꯤ꯫ ꯀꯥꯎꯟꯁꯤꯜꯒꯤ ꯃꯈꯥꯗ ꯃꯍꯩꯂꯣꯏꯁꯪꯁꯤꯡ ꯑꯁꯤ ꯌꯥꯎꯔꯕ ꯁ꯭ꯇꯦꯠꯁꯤꯒꯤ ꯑꯣꯏꯅ ꯂꯩꯔꯤꯕ ꯍꯥꯌꯔ ꯁꯦꯀꯦꯟꯗꯔꯤ ꯁ꯭ꯀꯨꯜ ꯑꯁꯤ ꯄꯨꯟꯅ 236ꯅꯤ꯫ ꯀꯥꯡꯄꯣꯛꯄꯤ ꯑꯃꯁꯨꯡ ꯆꯨꯔꯆꯥꯟꯄꯨꯔ ꯗꯤꯁꯇ꯭ꯔꯤꯛꯀꯤ ꯑꯣꯏꯅ CBSEꯅ ꯑꯦꯐꯤꯂꯦꯁꯟ ꯀꯛꯊꯠꯈ꯭ꯔꯕ ꯃꯍꯩꯂꯣꯏꯁꯪ ꯇꯔꯨꯛ ꯑꯁꯤ ꯍꯧꯖꯤꯛꯃꯛꯀꯤ ꯑꯣꯏꯅ ꯀꯥꯎꯟꯁꯤꯜꯒꯤ ꯃꯈꯥꯗ ꯑꯦꯛꯖꯥꯝ ꯊꯥꯕ ꯅꯠꯇꯅꯗꯤ ꯑꯇꯣꯞꯄ ꯕꯣꯔꯗ ꯀꯥꯎꯟꯁꯤꯜꯒꯤ ꯃꯈꯥꯗ ꯑꯦꯛꯖꯥꯝ ꯊꯥꯕꯒꯤ ꯈꯨꯗꯣꯡꯆꯥꯕ ꯂꯩꯇꯕꯅ ꯆꯍꯤꯁꯤꯒꯤ ꯑꯣꯏꯅ ꯀꯥꯎꯟꯁꯤꯜꯅ ꯂꯧꯕ 12 ꯑꯦꯛꯖꯥꯃꯤꯅꯦꯁꯟꯗ ꯁꯔꯨꯛ ꯌꯥꯅꯕ ꯐꯣꯔꯝ ꯐꯤꯜꯑꯞ ꯇꯧꯔꯛꯈ꯭ꯔꯦ꯫ ꯀꯥꯎꯟꯁꯤꯜꯅ ꯂꯧꯕ ꯑꯦꯛꯖꯥꯝ ꯑꯁꯤꯒꯤꯗꯃꯛ ꯉꯔꯥꯡ ꯐꯣꯔꯝ ꯐꯤꯜꯑꯞꯀꯤ ꯑꯔꯣꯏꯕ ꯅꯨꯃꯤꯠ ꯐꯥꯎꯕꯗ ꯃꯍꯩꯔꯣꯏꯁꯤꯡ ꯇꯔꯨꯛ ꯑꯁꯤꯒꯤ ꯃꯍꯩꯔꯣꯏ ꯑꯃ ꯑꯅꯤ ꯅꯠꯇꯅ ꯑꯌꯥꯝꯕ ꯃꯍꯩꯔꯣꯏꯁꯤꯡ ꯐꯣꯔꯝ ꯐꯤꯜꯑꯞ ꯇꯧꯔꯛꯈ꯭ꯔꯦ꯫ ꯃꯍꯩꯔꯣꯏꯁꯪꯁꯤꯡ ꯑꯁꯤ ꯍꯧꯖꯤꯛ ꯂꯩꯔꯤꯕ ꯏꯔꯥꯡ ꯑꯁꯤꯅ ꯃꯔꯝ ꯑꯣꯏꯔꯒ ꯀꯥꯎꯟꯁꯤꯜ ꯇꯝꯅ ꯂꯥꯛꯄꯗ ꯈꯨꯗꯣꯡ ꯆꯥꯗꯕꯅ ꯑꯣꯟꯂꯥꯏꯟꯒꯤ ꯈꯨꯠꯊꯥꯡꯗ ꯐꯣꯔꯝ ꯐꯤꯜꯑꯞ ꯇꯧꯔꯛꯈꯤꯕꯅꯤ꯫ Council of Higher Secondary Education ꯃꯅꯤꯄꯨꯔꯗꯒꯤ ꯐꯪꯕ ꯁꯣꯔꯁ ꯑꯃꯒꯤ ꯃꯇꯨꯡ ꯏꯟꯅꯗꯤ, ꯃꯃꯥꯡ ꯆꯍꯤꯒꯤ ꯑꯣꯏꯅꯗꯤ ꯀꯥꯎꯟꯁꯤꯜꯅ ꯂꯧꯕ 12 ꯑꯦꯛꯖꯥꯃꯤꯅꯦꯁꯟꯗ ꯑꯦꯛꯖꯥꯝ ꯊꯥꯅꯕ ꯐꯣꯔꯝ ꯐꯤꯜꯑꯞ ꯇꯧꯔꯛꯈꯤꯕ ꯃꯍꯩꯔꯣꯏ ꯃꯁꯤꯡ ꯑꯁꯤ ꯄꯨꯟꯅ 36,000 ꯔꯣꯝꯅꯤ꯫ ꯂꯣꯏꯅꯅ ꯇꯣꯉꯥꯟ ꯇꯣꯉꯥꯟꯕ ꯑꯦꯛꯖꯥꯝ ꯁꯦꯟꯇꯔ 120ꯗ ꯑꯦꯛꯖꯥꯝ ꯄꯥꯡꯊꯣꯛꯈꯤ꯫ ꯑꯗꯨꯕꯨ ꯆꯍꯤꯁꯤꯒꯤ ꯑꯣꯏꯅꯗꯤ ꯍꯧꯖꯤꯛ ꯂꯩꯔꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯀꯥꯎꯟꯁꯤꯜꯒꯤ ꯃꯈꯥꯗ ꯂꯩꯔꯤꯕ ꯃꯍꯩꯔꯣꯏꯁꯪꯁꯤꯡ ꯑꯁꯤꯗ ꯏꯟꯔꯣꯜ ꯇꯧꯔꯛꯈꯤꯕ ꯃꯍꯩꯔꯣꯏ ꯃꯁꯤꯡ ꯑꯁꯤ 32,500ꯔꯣꯝꯅꯤ꯫ ꯑꯗꯨꯕꯨ ꯍꯥꯏꯔꯤꯕ ꯃꯍꯩꯔꯣꯏ ꯃꯁꯤꯡ ꯑꯁꯤ ꯂꯩꯔꯤꯕ ꯏꯔꯥꯡ ꯑꯁꯤꯅ ꯃꯔꯝ ꯑꯣꯏꯔꯒ ꯑꯦꯛꯖꯥꯝꯗ ꯁꯔꯨꯛ ꯌꯥꯅꯕ ꯐꯣꯔꯝ ꯐꯤꯜꯑꯞ ꯇꯧꯔꯛꯄꯒꯤ ꯆꯥꯡꯗꯤ ꯍꯟꯊꯔꯦ꯫ ꯑꯦꯛꯖꯥꯝ ꯊꯥꯅꯅꯕ ꯃꯍꯩꯔꯣꯏ ꯐꯣꯔꯝ ꯐꯤꯜꯑꯞ ꯇꯧꯕꯒꯤ ꯃꯁꯤꯡ ꯍꯟꯊꯔꯛꯂꯤꯕꯁꯤ ꯃꯔꯨꯑꯣꯏꯅ ꯍꯧꯖꯤꯛ ꯊꯣꯛꯂꯤꯕ ꯀꯥꯡꯂꯨꯞꯀꯤ ꯏꯔꯥꯡꯅ ꯏꯗꯨꯀꯦꯁꯟꯗ ꯆꯥꯎꯅ ꯆꯩꯊꯦꯡ ꯄꯤꯕ, ꯃꯔꯨꯑꯣꯏꯅ ꯃꯌꯨꯝ ꯃꯀꯩ ꯃꯩ ꯊꯥꯗꯣꯛꯄꯤꯈꯤꯕ ꯑꯃꯁꯨꯡ ꯂꯥꯟꯖꯦꯟꯅꯈꯤꯕꯗꯒꯤ ꯂꯩꯐꯝ ꯆꯥꯐꯝ ꯈꯪꯗꯕ, ꯑꯗꯨꯒ ꯈꯔ ꯑꯃꯅ ꯃꯄꯥꯟ ꯂꯝꯗ ꯆꯠꯅꯈꯤꯕꯗꯒꯤꯅꯤ꯫ ꯑꯦꯛꯖꯥꯝ ꯑꯁꯤꯒꯤꯗꯃꯛ ꯃꯍꯩꯔꯣꯏ ꯐꯣꯔꯝ ꯐꯤꯜꯑꯞ ꯇꯧꯕꯒꯤ ꯃꯁꯤꯡ ꯍꯟꯊꯔꯛꯄꯅ ꯆꯍꯤ ꯑꯁꯤꯒꯤ ꯑꯣꯏꯅ ꯑꯦꯛꯖꯥꯝ ꯁꯦꯟꯇꯔ ꯃꯁꯤꯡꯁꯨ ꯍꯟꯊꯔꯛꯄ ꯌꯥꯏ꯫ ꯀꯥꯎꯟꯁꯤꯜꯒꯤ ꯃꯥꯏꯀꯩꯗꯒꯤ ꯑꯦꯛꯖꯥꯝ ꯑꯁꯤ ꯃꯥꯏ ꯄꯥꯛꯅ ꯄꯥꯡꯊꯣꯛꯅꯕ ꯁꯦꯝ ꯁꯥꯕ ꯂꯣꯏꯁꯤꯜꯂꯛꯂꯤ꯫ ꯃꯃꯥꯡꯒꯤ ꯆꯍꯤꯒꯨꯝ ꯑꯦꯛꯖꯥꯝ ꯗ꯭ꯌꯨꯇꯤ ꯇꯧꯒꯗꯕ ꯑꯣꯖꯥꯁꯤꯡꯒꯤ ꯊꯧꯔꯥꯡ ꯑꯃꯁꯨꯡ ꯐ꯭ꯂꯥꯏꯡ ꯁ꯭ꯀ꯭ꯋꯥꯗ ꯇꯤꯝ ꯁꯦꯝ ꯁꯥꯕꯒꯤ ꯊꯕꯛ ꯍꯧꯔꯦ꯫ ꯑꯦꯛꯖꯥꯝꯒꯤ ꯀꯣꯏꯁꯟ ꯄꯦꯄꯔ, ꯑꯦꯛꯖꯥꯝ ꯗ꯭ꯌꯨꯇꯤ ꯇꯧꯒꯗꯧꯔꯤꯕꯁꯤꯡ ꯀꯟꯐ꯭ꯂꯤꯛ ꯖꯣꯟꯒꯤ ꯑꯣꯏꯅ ꯅ꯭ꯌꯨꯇ꯭ꯔꯦꯜ ꯑꯣꯏꯕ ꯃꯤꯑꯣꯏꯁꯤꯡ ꯑꯣꯏꯅ ꯈꯟꯒꯠꯂꯒ ꯊꯥꯅꯕ ꯍꯣꯠꯅꯔꯤ꯫ ꯍꯟꯗꯛꯀꯤ ꯑꯦꯛꯖꯥꯝ ꯑꯁꯤꯗꯗꯤ ꯏꯔꯥꯡ ꯑꯁꯤꯅ ꯃꯔꯝ ꯑꯣꯏꯔꯒ ꯍꯥꯟꯅꯒꯨꯝꯅ ꯃꯥꯟꯅꯗꯕ ꯃꯑꯣꯡ ꯈꯔ ꯂꯥꯛꯄ ꯌꯥꯏ꯫ ꯑꯗꯨꯝ ꯑꯣꯏꯅꯃꯛ, ꯑꯦꯛꯖꯥꯝ ꯑꯁꯤ ꯃꯥꯏ ꯄꯥꯛꯅ ꯄꯥꯡꯊꯣꯛꯅꯕ ꯀꯥꯎꯟꯁꯤꯜꯒꯤ ꯃꯥꯏꯀꯩꯗꯒꯤ ꯌꯥꯝꯅ ꯀꯟꯅ ꯍꯣꯠꯅꯔꯤ ꯍꯥꯏꯈꯤ꯫ ꯄꯟꯕ ꯌꯥꯕꯗꯤ, ꯀꯥꯡꯄꯣꯛꯄꯤ ꯑꯃꯁꯨꯡ ꯆꯨꯔꯆꯥꯟꯄꯨꯔ ꯗꯤꯁꯇ꯭ꯔꯤꯛꯀꯤ ꯑꯣꯏꯅ ꯄꯨꯟꯅ ꯃꯍꯩꯔꯣꯏꯁꯪ 26 ꯑꯁꯥꯕ NOC ꯁꯤꯖꯤꯟꯅꯗꯨꯅ CBSEꯗ ꯑꯦꯐꯤꯂꯦꯠ ꯇꯧꯅꯕ ꯍꯣꯠꯅꯔꯝꯈꯤꯕ, ꯑꯗꯨꯒ ꯕꯣꯔꯗ ꯑꯣꯐ ꯁꯦꯀꯦꯟꯗꯔꯤ ꯏꯗꯨꯀꯦꯁꯟ ꯃꯅꯤꯄꯨꯔꯒꯤ ꯃꯈꯥꯗ ꯂꯩꯕ ꯃꯍꯩꯔꯣꯏꯁꯪ 20 ꯌꯥꯎꯔꯤ꯫ ꯁ꯭ꯀꯨꯜꯁꯤꯡ ꯑꯗꯨꯁꯨ ꯆꯍꯤꯁꯤꯗ ꯕꯣꯔꯗꯅ ꯂꯧꯕ ꯑꯦꯛꯖꯥꯝꯗ ꯁꯔꯨꯛ ꯌꯥꯅꯕ ꯐꯣꯔꯝ ꯐꯤꯜꯑꯞ ꯑꯌꯥꯝꯕ ꯇꯧꯅꯔꯛꯈ꯭ꯔꯦ ꯍꯥꯏꯔꯤ꯫ ꯁ꯭ꯇꯦꯠꯀꯤ ꯑꯌꯥꯕ ꯌꯥꯎꯗꯅ CBSEꯗ ꯑꯦꯐꯤꯂꯦꯠ ꯇꯧꯅꯕ NOC ꯁꯥꯔꯝꯕꯒ ꯃꯔꯤ ꯂꯩꯅꯅ ꯀꯥꯡꯄꯣꯛꯄꯤ ꯑꯃꯁꯨꯡ ꯆꯨꯔꯆꯥꯟꯄꯨꯔ ꯗꯤꯁꯇ꯭ꯔꯤꯛꯀꯤ ZEO ꯑꯅꯤ ꯑꯃꯁꯨꯡ DI of school ꯑꯃ ꯊꯕꯛꯇꯒꯤ ꯁꯁꯄꯦꯟ ꯇꯧꯈ꯭ꯔꯕꯅꯤ ꯍꯥꯏꯅꯁꯨ ꯄꯥꯎ ꯑꯁꯤꯗ ꯃꯈꯥ ꯇꯥꯅꯁꯨ ꯐꯣꯡꯗꯣꯔꯛꯂꯤ꯫ ꯇꯦꯟꯇꯛꯅ ꯑꯇꯣꯞꯄ ꯃꯔꯨꯑꯣꯏꯕ ꯄꯥꯎ ꯑꯃꯅ ꯑꯃꯨꯛ, IPS officer ꯑꯅꯟ ꯃꯤꯁ꯭ꯔꯥ ꯊꯕꯛꯇꯒꯤ ꯄꯣꯊꯥꯔꯒꯦ ꯍꯥꯏꯕꯗ ꯑꯁꯥꯝ ꯒꯣꯚꯔꯟꯃꯦꯟꯠꯅ ꯌꯥꯗ꯭ꯔꯦ꯫ ꯁꯨꯄ꯭ꯔꯤꯝ ꯀꯣꯔꯠꯀꯤ ꯗꯥꯏꯔꯦꯛꯁꯟ ꯃꯇꯨꯡ ꯏꯟꯅ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯑꯁꯤꯒꯤ ꯃꯇꯥꯡꯗ ꯊꯤꯖꯤꯟꯅꯅꯕ ꯁꯦꯝꯈꯤꯕ SITꯒꯤ ꯏꯟꯆꯥꯔꯖ ꯑꯣꯏꯅ ꯍꯥꯞꯈꯤꯕ IPS officer ꯑꯅꯟ ꯃꯤꯁ꯭ꯔꯥ ꯊꯥ ꯑꯁꯤꯒꯤ 16ꯇꯒꯤ ꯊꯕꯛꯇꯒꯤ ꯄꯣꯊꯥꯖꯔꯒꯦ ꯍꯥꯏꯅ ꯄꯤꯁꯤꯟꯈꯤꯕ ꯆꯦꯔꯣꯜ ꯑꯃ ꯍꯧꯖꯤꯛ ꯐꯥꯎꯕ ꯑꯁꯥꯝ ꯒꯣꯚꯔꯟꯃꯦꯟꯠ ꯑꯌꯥꯕ ꯄꯤꯗ꯭ꯔꯦ꯫ ꯄꯟꯕ ꯌꯥꯕꯗꯤ, IPS officer ꯑꯅꯟ ꯃꯤꯁ꯭ꯔꯥꯒꯤ ꯔꯤꯖꯤꯒꯅꯦꯁꯟ ꯂꯦꯇꯔ ꯑꯗꯨ ꯃꯃꯥꯡ ꯆꯍꯤꯒꯤ ꯗꯤꯁꯦꯝꯕꯔ 18ꯗ ꯑꯁꯥꯝꯒꯤ ꯆꯤꯐ ꯁꯦꯀ꯭ꯔꯦꯇꯔꯤꯅ ꯄꯤꯁꯤꯟꯈꯤꯕꯅꯤ꯫ ꯃꯍꯥꯛꯅ ꯔꯤꯖꯤꯒꯅꯦꯁꯟ ꯂꯦꯇꯔ ꯄꯤꯁꯤꯟꯈꯤꯕ ꯑꯗꯨꯒ ꯃꯔꯤ ꯂꯩꯅꯅ ꯃꯍꯥꯛꯅ SP ꯑꯣꯏꯔꯤꯕ ꯂꯈꯤꯄꯨꯔ ꯄꯨꯂꯤꯁ ꯁ꯭ꯇꯦꯁꯟꯒꯤ ꯑꯣꯏꯅꯗꯤ ꯑꯅꯧꯕ SP ꯑꯃ ꯍꯥꯞꯈ꯭ꯔꯕꯅꯤ ꯍꯥꯏꯅꯁꯨ ꯄꯥꯎ ꯑꯁꯤꯗ ꯃꯈꯥ ꯇꯥꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ ꯍꯥꯏꯅꯁꯨ ꯆꯦꯅꯦꯜꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅ ꯊꯝꯖꯔꯤ꯫